ꯏꯝꯄꯦꯛ ꯇꯤꯚꯤꯗ ꯁꯟꯗꯣꯛꯆꯔꯤꯕ ꯃꯃꯤ ꯃꯄꯥꯎ ꯃꯤꯠꯌꯦꯡ ꯇꯥꯕꯤꯔꯤꯕ ꯄꯨꯝꯅꯃꯛꯄꯨ ꯉꯁꯤꯒꯤ 85ꯁꯨꯕ ꯑꯦꯄꯤꯁꯣꯗ ꯑꯁꯤꯗ ꯇꯔꯥꯝꯅ ꯑꯣꯛꯆꯔꯤ꯫ ꯂꯣꯏꯅ ꯂꯣꯏꯅꯅ ꯉꯁꯤꯒꯤ ꯑꯣꯏꯅ ꯀꯔꯤ ꯀꯔꯝꯕ ꯄꯥꯎꯁꯤꯡ ꯄꯨꯖꯈ꯭ꯔꯤꯕ ꯍꯥꯏꯕꯗꯨ ꯊꯝꯖꯔꯤ꯫ ꯑꯍꯥꯟꯕꯗ ꯊꯝꯖꯔꯤ, ꯀꯂꯥꯈꯦꯇ꯭ꯔ ꯃꯅꯤꯄꯨꯔꯒꯤ ꯒꯣꯜꯗꯟ ꯖꯨꯕꯤꯂꯤ ꯁꯦꯂꯦꯕ꯭ꯔꯦꯁꯟꯒ ꯃꯔꯤ ꯂꯩꯅꯅ ꯄꯥꯡꯊꯣꯛꯄ ꯐꯦꯁꯇꯤꯚꯦꯜ ꯑꯣꯐ ꯄ꯭ꯂꯦꯁꯀꯤ ꯄꯥꯎꯗꯝ꯫ ꯑꯅꯤꯁꯨꯕꯗ ꯊꯝꯖꯔꯤ, 15 ꯑꯣꯒꯁ, ꯑ ꯂꯚ ꯁ꯭ꯇꯣꯔꯤ ꯍꯥꯏꯅ ꯃꯤꯡꯊꯣꯟꯕ ꯃꯅꯤꯄꯨꯔꯤ ꯐꯤꯆꯔ ꯐꯤꯜꯝ ꯔꯤꯂꯤꯖ ꯇꯧꯈꯤꯕꯒꯤ ꯄꯥꯎꯗꯝ꯫ ꯐꯤꯜꯝ ꯁ꯭ꯀ꯭ꯔꯤꯞ ꯀꯝꯄꯤꯇꯤꯁꯟꯒꯤ ꯃꯄꯥꯎꯅ ꯑꯍꯨꯝꯁꯨꯕꯗ ꯊꯝꯖꯔꯤ꯫ ꯋꯦꯕ ꯁꯤꯔꯤꯁ ꯆꯩꯊꯦꯡꯒꯤ ꯑꯅꯤꯁꯨꯕ ꯑꯦꯄꯤꯁꯣꯗ ꯔꯤꯂꯤꯖ ꯇꯧꯈꯤꯕꯒꯤ ꯃꯄꯥꯎꯅ ꯃꯔꯤꯁꯨꯕꯗ ꯊꯝꯖꯔꯤ꯫ ꯃꯉꯥꯁꯨꯕ ꯑꯣꯏꯅ ꯊꯝꯖꯔꯤꯕꯅ ꯆꯤꯜꯗ꯭ꯔꯦꯟꯁ ꯐꯤꯜꯝ ꯐꯦꯁꯇꯤꯚꯦꯜꯒꯤ ꯃꯄꯥꯎꯅꯤ꯫ ꯆꯂꯥꯆꯤꯇ꯭ꯔꯝ ꯅꯦꯁꯅꯦꯜ ꯐꯤꯜꯝ ꯐꯦꯁꯇꯤꯚꯦꯜ 2020ꯒꯤꯗꯃꯛ ꯁꯣꯔꯠ ꯐꯤꯜꯝ ꯄꯦ, ꯗ ꯑꯝꯕ꯭ꯔꯦꯂꯥ ꯅꯣꯃꯤꯅꯦꯠ ꯇꯧꯔꯛꯈꯤꯕꯒꯤ ꯄꯥꯎꯗꯝꯅ ꯇꯔꯨꯛꯁꯨꯕꯗ ꯊꯝꯖꯔꯤ꯫ ꯍꯣꯝ ꯐꯤꯜꯝꯁꯀꯤ ꯊꯔꯣꯏ ꯑꯍꯥꯝꯕꯩ ꯃꯍꯥꯎ ꯍꯥꯏꯅ ꯃꯤꯡꯊꯣꯟꯕ ꯃꯅꯤꯄꯨꯔꯤ ꯐꯤꯆꯔ ꯐꯤꯜꯝ ꯑꯃꯒꯤ ꯌꯥꯏꯐ ꯊꯧꯅꯤ ꯄꯥꯡꯊꯣꯛꯈꯤꯕꯒꯤ ꯄꯥꯎꯗꯝꯅ ꯇꯔꯦꯠꯁꯨꯕꯗ ꯊꯝꯖꯔꯤ꯫ ꯅꯦꯁꯅꯦꯜ ꯊꯤꯌꯦꯇꯔ ꯐꯦꯁꯇꯤꯚꯦꯜ 2020ꯒꯤ ꯃꯄꯥꯎꯅ ꯑꯔꯣꯏꯕ ꯑꯃꯗꯤ ꯅꯤꯄꯥꯟꯁꯨꯕ ꯃꯄꯥꯎ ꯑꯣꯏꯅ ꯊꯝꯖꯔꯤ꯫ ꯁꯣ ꯚ꯭ꯌꯨꯋꯔꯁ, ꯉꯁꯤꯒꯤ ꯑꯍꯥꯟꯕ ꯃꯄꯥꯎ ꯑꯣꯏꯅ ꯊꯝꯖꯔꯤꯕ ꯀꯂꯥꯈꯦꯇ꯭ꯔ ꯃꯅꯤꯄꯨꯔꯒꯤ ꯒꯣꯜꯗꯟ ꯖꯨꯕꯤꯂꯤ ꯁꯦꯂꯦꯕ꯭ꯔꯦꯁꯟꯒ ꯃꯔꯤ ꯂꯩꯅꯅ ꯄꯥꯡꯊꯣꯛꯄ ꯐꯦꯁꯇꯤꯚꯦꯜ ꯑꯣꯐ ꯄ꯭ꯂꯦꯁꯀꯤ ꯄꯥꯎꯗꯝ ꯑꯁꯤ ꯄꯨꯟꯅ ꯃꯤꯠꯌꯦꯡ ꯇꯥꯃꯤꯟꯅꯁꯤ꯫ ꯏꯔꯝꯗꯝ ꯑꯁꯤꯒꯤ ꯃꯃꯤꯡ ꯂꯩꯔꯕ ꯊꯤꯌꯦꯇꯔ ꯒ꯭ꯔꯨꯞ ꯀꯂꯥꯈꯦꯇ꯭ꯔ ꯃꯅꯤꯄꯨꯔꯒꯤ ꯒꯣꯜꯗꯟ ꯖꯨꯕꯤꯂꯤ ꯁꯦꯂꯦꯕ꯭ꯔꯦꯁꯟꯒ ꯃꯔꯤ ꯂꯩꯅꯅ ꯅꯨꯃꯤꯠ 9ꯅꯤ ꯆꯨꯞꯅ ꯆꯠꯊꯕ ꯐꯦꯁꯇꯤꯚꯦꯜ ꯑꯣꯐ ꯄ꯭ꯂꯦꯁ 2020 ꯍꯧꯈꯤꯕ ꯐꯦꯕ꯭ꯔꯨꯋꯥꯔꯤ 25ꯗꯒꯤ ꯍꯧꯗꯣꯛꯇꯨꯅ ꯄꯦꯂꯦꯁ ꯀꯝꯄꯥꯎꯟꯗ ꯂꯩꯕ ꯆꯟꯗ꯭ꯔꯀꯤꯔꯇꯤ ꯑꯣꯗꯤꯇꯣꯔꯤꯌꯝꯗ ꯃꯄꯨꯡ ꯐꯥꯅ ꯄꯥꯡꯊꯣꯛꯈ꯭ꯔꯦ꯫ ꯐꯦꯁꯇꯤꯚꯦꯜ ꯍꯧꯗꯣꯛꯄꯒꯤ ꯊꯧꯔꯝꯗ ꯄꯗꯃ ꯁ꯭ꯔꯤ ꯔꯇꯟ ꯊꯤꯌꯥꯝꯅ ꯏꯔꯝꯗꯝ ꯑꯁꯤꯒꯤ ꯑꯥꯔꯇꯤꯁꯁꯤꯡ ꯑꯁꯤ ꯆꯥꯛ ꯅꯤꯕ ꯑꯃꯒꯨꯝꯅ ꯈꯨꯗꯣꯡꯊꯤꯕ ꯀꯌꯥ ꯃꯥꯌꯣꯛꯅꯔꯤ ꯍꯥꯏꯅ ꯊꯃꯣꯏꯗ ꯂꯩꯕ ꯄꯦꯟꯗꯕ ꯑꯗꯨ ꯃꯤꯌꯥꯝ ꯃꯥꯡꯗ ꯊꯝꯈꯤ꯫ ꯂꯥꯏ ꯑꯣꯏꯈ꯭ꯔꯕ ꯊꯤꯌꯦꯇꯔ ꯒ꯭ꯔꯨꯞ ꯑꯁꯤꯒꯤ ꯐꯥꯎꯟꯗꯔ ꯗꯤꯔꯦꯛꯇꯔ ꯍꯩꯁꯅꯥꯝ ꯀꯟꯍꯥꯏꯂꯥꯜꯅ ꯗꯤꯔꯦꯛꯁꯟ ꯄꯤꯕꯤꯔꯝꯕ ꯄꯦꯕꯦꯠ ꯎꯠꯇꯨꯅ ꯐꯦꯁꯇꯤꯚꯦꯜ ꯍꯧꯗꯣꯛꯈꯤ, ꯃꯤꯌꯥꯝꯒꯤ ꯄꯨꯛꯅꯤꯡ ꯁꯨꯝꯍꯠꯈꯤ꯫ ꯍꯥꯏ, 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 ꯄꯦꯕꯦꯠ! ꯑꯌꯣ, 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 ꯏꯕꯨꯡꯉꯣ꯫ ꯁꯤꯒꯦꯅꯦ, ꯏꯕꯨꯡꯉꯣ꯫ ꯌꯥꯔꯤ ꯄꯔꯦꯡ ꯑꯁꯨꯝꯕ ꯁꯪꯕꯥꯏ ꯑꯁꯣꯟꯕ ꯋꯥꯔꯛꯀꯤ ꯇꯌꯥꯜ ꯑꯉꯥꯡ꯫ ꯄꯩꯁꯥ ꯅꯤꯕ ꯅꯠꯇꯦ꯫ ꯃꯈꯣꯏꯗ ꯍꯥꯏꯖꯔꯕꯒꯤ ꯋꯥꯐꯝꯁꯦ ꯍꯥꯏꯖꯔꯒ ꯄꯤꯕꯒꯤ ꯋꯥꯐꯝꯂꯣꯝꯗ ꯑꯌꯥꯝꯕ ꯆꯠꯂꯤ꯫ ꯃꯗꯨꯗꯤ ꯑꯩꯗꯤ ꯂꯥꯜꯂꯦ ꯍꯥꯏꯅ ꯈꯜꯂꯤ꯫ ꯑꯗꯨꯒ ꯃꯈꯣꯏꯅ ꯍꯦꯟꯅ, ꯑꯩꯈꯣꯏꯅ ꯈꯣꯡꯐꯝ ꯑꯅꯤ ꯊꯥꯡꯕꯗ ꯃꯈꯣꯏꯅ ꯈꯣꯡꯐꯝ ꯃꯔꯤ ꯊꯥꯡꯖꯤꯟꯕꯤꯔꯛꯑꯕꯗꯤ ꯌꯥꯝꯅ ꯐꯒꯅꯤ ꯍꯥꯏꯅ ꯈꯜꯂꯤ꯫ ꯑꯩꯈꯣꯏꯁꯦ ꯇꯧꯕꯤꯃꯜ ꯈꯪꯕ ꯈꯔ ꯋꯥꯠꯄ꯭ꯔꯥ ꯑꯩꯈꯣꯏꯒꯤ ꯖꯥꯠ ꯑꯁꯦ? ꯑꯩꯈꯣꯏꯒꯤ ꯊꯤꯌꯦꯇꯔ ꯍꯧꯔꯤꯁꯦ ꯑꯩ ꯅꯤꯡꯁꯤꯡꯕꯗ 1925ꯇ ꯅꯔꯁꯤꯡꯍ ꯁꯥꯟꯅꯕꯗꯒꯤꯅꯦꯅ ꯂꯧꯏ꯫ ꯑꯗꯨꯗꯤ ꯆꯍꯤ 100 ꯁꯨꯒꯗꯕꯁꯤ ꯑꯩꯅ ꯈꯟꯕꯗ ꯆꯍꯤ 95ꯒꯨꯝꯕ ꯁꯨꯔꯝꯃꯅꯤ꯫ ꯍꯧꯖꯤꯛ ꯆꯍꯤ 100 ꯁꯨꯔꯛꯀꯗꯧꯔꯦ꯫ ꯑꯗꯨ ꯑꯣꯏꯔꯗꯤ ꯊꯤꯌꯦꯇꯔꯗ ꯌꯥꯔꯗꯤ ꯈꯟꯅꯕꯤꯕ ꯐꯩ, ꯀꯩꯗꯧꯁꯤꯒꯦ ꯍꯥꯏꯕꯁꯤ ꯑꯩꯈꯣꯏꯒꯤ ꯒꯣꯔꯃꯦꯟꯅꯁꯨ ꯈꯔ ꯈꯟꯅꯕꯤꯕ ꯐꯩ꯫ ꯑꯗꯨ ꯑꯩꯅ ꯇꯥꯖꯕꯗ ꯑꯥꯔꯠ ꯑꯦꯟ ꯀꯜꯆꯔꯁꯤꯗꯤ ꯌꯥꯝꯅ ꯅꯦꯒ꯭ꯂꯦꯛ ꯇꯧꯏ ꯍꯥꯏꯅ ꯇꯥꯏ꯫ ꯃꯌꯥꯝ ꯅꯨꯡꯉꯥꯏꯇꯕ ꯃꯌꯥꯝ, ꯄꯩꯁꯥꯁꯨ ꯂꯩꯇꯦ ꯍꯥꯏ, ꯑꯃꯁꯨ ꯂꯩꯇꯦ ꯍꯥꯏꯅ ꯍꯥꯏꯔꯗꯤ, ꯀꯔꯤꯅꯣ ꯑꯣꯄꯟꯂꯤ ꯃꯁꯤ ꯈꯟꯅꯔꯒ ꯑꯩꯈꯣꯏ ꯃꯌꯥꯝ ꯄꯨꯟꯁꯤꯜꯂꯒ ꯀꯔꯤꯅꯣ ꯇꯧꯕ ꯌꯥꯕ ꯈꯔꯁꯨ ꯑꯩꯗꯤ ꯇꯧꯕ ꯗꯔꯀꯥꯔ ꯂꯩꯔꯕ꯭ꯔꯥ ꯍꯥꯏꯅ ꯈꯜꯂꯤ꯫ ꯅꯠꯇ꯭ꯔꯒ ꯄꯪꯍꯥꯏꯗ ꯍꯥꯏꯅꯤ, ꯑꯥꯔꯠ ꯑꯦꯟ ꯀꯜꯆꯔ ꯑꯗꯨꯗ ꯐꯩꯌꯦꯅ ꯍꯥꯏꯅꯤ, ꯊꯕꯛꯅ ꯑꯃꯠꯇ ꯅꯤꯡꯊꯤꯅ ꯇꯧꯕꯁꯨ ꯎꯗꯦ, ꯃꯇꯦꯡ ꯄꯥꯡꯕꯁꯨ ꯎꯗꯦ꯫ ꯑꯗꯨꯅ ꯀꯂꯥ ꯈꯦꯇ꯭ꯔꯒꯤ ꯑꯁꯤꯒꯨꯝꯕ ꯀꯟꯍꯥꯏꯕ ꯅꯤꯡꯁꯤꯡꯕ ꯌꯥꯕ ꯀꯔꯤꯅꯣ ꯑꯩꯈꯣꯏꯅ ꯇꯧꯐꯝ ꯊꯣꯛꯄ, ꯃꯅꯤꯄꯨꯔꯅ ꯇꯧꯐꯝ ꯊꯣꯛꯄ, ꯃꯗꯨ ꯇꯧꯐꯝ ꯊꯣꯛꯏ ꯍꯥꯏꯅ ꯈꯜꯂꯤ꯫ ꯍꯤꯔꯝ ꯈꯨꯗꯤꯡꯃꯛꯇ ꯆꯥꯡ ꯇꯥꯗ꯭ꯔꯕ ꯏꯔꯝꯗꯝꯅꯤ꯫ ꯍꯦꯟꯅ ꯃꯥꯏ ꯄꯥꯛꯄ ꯑꯣꯏꯕꯤꯌꯨ ꯍꯥꯏꯅ ꯊꯧꯔꯝ ꯁꯤꯟꯕꯤꯔꯤꯕꯁꯤꯡꯒꯤ ꯃꯐꯝꯗ ꯊꯝꯖꯔꯤ꯫ ꯍꯧꯖꯤꯛ ꯃꯊꯪꯗ ꯂꯧꯈꯠꯆꯔꯤꯕ 15th August, A Love Story ꯍꯥꯏꯅ ꯃꯤꯡꯊꯣꯟꯕ ꯃꯅꯤꯄꯨꯔꯤ ꯐꯤꯆꯔ ꯐꯤꯜꯝ ꯑꯃ ꯔꯤꯂꯤꯖ ꯇꯧꯈꯤꯕꯒꯤ ꯄꯥꯎꯗꯝ ꯑꯁꯤ ꯑꯃꯨꯛ ꯃꯤꯠꯌꯦꯡ ꯇꯥꯃꯤꯟꯅꯁꯤ꯫ NKMBT ꯄꯤꯛꯆꯔꯁꯅ ꯄꯨꯊꯣꯛꯄ 15 August, A Love Story ꯍꯥꯏꯅ ꯃꯤꯡꯊꯣꯟꯕ ꯃꯅꯤꯄꯨꯔꯤ ꯐꯤꯆꯔ ꯐꯤꯜꯝ ꯍꯧꯈꯤꯕ ꯐꯦꯕ꯭ꯔꯨꯋꯥꯔꯤ 23ꯗ ꯀꯣꯅꯨꯡ ꯃꯃꯥꯡꯗ ꯂꯩꯕ MSFDSꯀꯤ ꯆꯪꯈꯣꯜꯂꯕ ꯑꯣꯗꯤꯇꯣꯔꯤꯌꯝꯗ ꯍꯧꯅꯕꯤ ꯃꯇꯨꯡ ꯏꯟꯅ ꯄ꯭ꯔꯤꯃꯤꯌꯔ ꯎꯠꯇꯨꯅ ꯃꯤꯌꯥꯝꯗ ꯈꯨꯗꯣꯜ ꯇꯝꯈ꯭ꯔꯦ꯫ ꯕꯤꯖꯨ ꯑꯃꯁꯨꯡ ꯕꯣꯖꯤꯅ ꯄ꯭ꯔꯣꯗ꯭ꯌꯨꯁꯔ ꯑꯣꯏꯗꯨꯅ ꯑꯃꯗꯤ ꯀ꯭ꯔꯤꯁꯅꯥꯟꯗꯅ ꯂꯝꯖꯤꯡ ꯂꯝꯇꯥꯛꯇꯨꯅ ꯄꯨꯊꯣꯛꯂꯤꯕ ꯅꯨꯡꯁꯤ ꯅꯨꯡꯉꯣꯟꯗ ꯌꯨꯝꯐꯝ ꯑꯣꯏꯕ ꯐꯤꯆꯔ ꯐꯤꯜꯝ ꯑꯁꯤꯗ ꯃꯃꯤꯡ ꯂꯩꯔꯕ ꯃꯃꯤꯔꯣꯏ ꯕꯣꯅꯤ, ꯕꯂꯥ, ꯏꯙꯧ, ꯙꯅꯃꯟꯖꯨꯔꯤ ꯑꯃꯗꯤ ꯐꯥꯒꯤ ꯄꯨꯕ ꯖꯣꯁꯦꯐꯅꯆꯤꯡꯕ ꯀꯌꯥꯅ ꯁꯛꯇꯝ ꯂꯥꯡꯂꯤ꯫ ꯃꯌꯥꯝꯕꯨ ꯇꯔꯥꯝꯅ ꯑꯣꯛꯆꯔꯤ꯫ ꯑꯃꯨꯛ ꯍꯟꯅ ꯃꯃꯤꯡ ꯄꯥꯎꯗ ꯉꯁꯤ ꯑꯩꯈꯣꯏꯅ ꯉꯁꯤꯒꯤ ꯂꯥꯛꯂꯤꯕ ꯊꯧꯔꯝ ꯃꯌꯥꯝꯗ ꯁꯟꯗꯣꯛꯆꯔꯤꯕ ꯊꯧꯔꯝ ꯑꯁꯤꯅ ꯑꯩꯈꯣꯏ ꯑꯦꯟꯀꯝ ꯄꯤꯛꯆꯔꯁ ꯍꯥꯏꯔꯤꯕ ꯑꯗꯨꯒꯨꯝꯕ ꯄ꯭ꯔꯗꯛꯁꯟ ꯑꯗꯨꯒꯤ ꯃꯈꯥꯗ 15 ꯑꯥꯒꯁ ꯍꯥꯏꯅ MFDCꯗ, MFSDSꯇ ꯑꯗꯨꯃꯛ ꯉꯁꯤ ꯔꯤꯂꯤꯖꯤꯡ ꯐꯪꯁꯟ ꯑꯗꯨꯒꯤ ꯊꯧꯔꯝ ꯑꯃꯈꯛꯅꯤ꯫ ꯑꯗꯨꯒ ꯉꯁꯤꯒꯤ 15 ꯑꯥꯒꯁ ꯍꯥꯏꯔꯤꯕ ꯃꯅꯤꯄꯨꯔꯤ ꯐꯤꯆꯔ ꯐꯤꯂꯝ ꯑꯁꯤꯒꯤ ꯃꯦꯟ ꯄ꯭ꯔꯣꯇꯥꯒꯣꯅꯤꯁ ꯑꯣꯏꯅ ꯃꯌꯥꯝꯒꯤ ꯃꯃꯥꯡꯗ ꯃꯌꯥꯝꯅ ꯎꯕꯤꯒꯗꯧꯔꯤꯕ ꯑꯗꯨꯒꯨꯝꯕ ꯑꯥꯔꯇꯤꯁ ꯃꯌꯥꯝꯅꯁꯨ ꯑꯗꯨꯛꯀꯤ ꯃꯇꯤꯛ ꯍꯦꯟꯅ ꯄꯥꯝꯅꯔꯕ, ꯑꯩꯒꯤꯁꯨ ꯐꯦꯚꯣꯔꯥꯏꯠ ꯑꯣꯏꯔꯕ ꯏꯌꯥꯝꯕ ꯑꯩꯈꯣꯏꯒꯤ ꯗꯥ ꯕꯣꯅꯤ꯫ ꯑꯩꯁꯨ ꯐꯤꯂꯝꯁꯤ ꯀꯨꯝꯗ꯭ꯔꯤꯉꯩꯗ ꯂꯚ ꯁ꯭ꯇꯣꯔꯤ ꯍꯥꯏꯔꯒ ꯑꯁ ꯌꯥꯝ ꯍꯦꯟꯅ ꯔꯣꯃꯥꯟꯇꯤꯛ ꯑꯣꯏꯕ, ꯀꯩ ꯍꯥꯏꯔꯦ, ꯂꯚ ꯁ꯭ꯇꯣꯔꯤꯗ ꯌꯥꯛ ꯂꯥꯎꯗꯅ ꯈꯝ ꯊꯦꯡꯕ ꯀꯩꯅꯣ ꯑꯃꯈꯛꯇ꯫ ꯑꯗ ꯑꯩ ꯀꯤꯕ ꯂꯚ ꯁ꯭ꯇꯣꯔꯤ, ꯑꯩꯗꯤ ꯔꯣꯃꯥꯟꯇꯤꯛ ꯐꯤꯂꯝ, ꯑꯩꯈꯣꯏꯅ ꯔꯣꯃꯥꯟꯇꯤꯛ ꯍꯦꯔꯣ ꯅꯠꯇꯕꯅꯤꯅ, ꯍꯥꯏꯕꯗꯤ ꯔꯣꯃꯥꯟꯇꯤꯛꯇ ꯑꯩꯒꯤ ꯍꯩꯁꯤꯡꯕ ꯈꯔ ꯋꯥꯠꯂꯦ꯫ ꯑꯗ ꯑꯩꯈꯣꯏ ꯃꯅꯤꯄꯨꯔꯗꯁꯨ ꯀꯜꯆꯔꯁꯤ, ꯅꯨꯡꯁꯤꯅꯕꯒꯤ ꯀꯜꯆꯔꯁꯤ ꯌꯥꯝ ꯍꯣꯡꯉꯛꯈ꯭ꯔꯦ꯫ ꯍꯥꯏꯗꯤ ꯊꯥꯏꯅ ꯆꯤꯊꯤ ꯊꯥꯔ ꯏꯅꯔꯝꯃꯤ, ꯍꯧꯖꯤꯛꯇꯤ ꯌꯥꯝ ꯀꯣꯝꯅ ꯄꯥꯈꯪ ꯂꯩꯁꯥꯕꯤꯒꯤ ꯅꯨꯡꯁꯤꯅꯕꯒꯤ ꯀꯩꯅꯣꯁꯦ, ꯁꯤꯒꯤ ꯀꯩꯅꯣꯁꯤ ꯅꯠꯇ꯭ꯔꯦ꯫ ꯑꯩꯈꯣꯏꯒꯤ ꯅꯥꯄꯤ ꯐꯣꯏꯅꯔꯒ, ꯃꯇꯝꯒꯤ ꯃꯤꯗꯤ ꯑꯗꯨꯝ ꯑꯣꯏꯕ, ꯑꯗꯨꯒ ꯅꯥꯄꯤ ꯐꯣꯏꯅꯔꯒ ꯋꯥꯔꯤ ꯁꯥꯕꯒꯤ, ꯍꯥꯏꯗꯤ ꯑꯗꯨꯒꯨꯝꯕꯒꯤ ꯔꯣꯃꯥꯟꯇꯤꯛ ꯀꯩꯅꯣ ꯑꯃꯈꯛꯅꯤ꯫ ꯌꯥꯝꯅ ꯏꯀꯥꯏ ꯈꯨꯝꯅꯕ, ꯑꯃꯒ ꯑꯃꯒ ꯏꯀꯥꯏ ꯈꯨꯝꯅꯕ ꯐꯣꯡꯗꯣꯛꯄ, ꯐꯣꯡꯗꯣꯛꯃꯟꯗꯅ ꯅꯨꯡꯁꯤꯕꯁꯤ ꯐꯣꯡꯗꯣꯛꯄ ꯁꯨꯡꯉꯝ ꯉꯝꯗꯕ ꯍꯥꯏꯇꯥꯔꯦ꯫ ꯑꯗꯨꯝ ꯂꯣꯏꯅ ꯂꯣꯏꯅꯅ ꯅꯨꯡꯁꯤꯅꯕꯁꯤ ꯐꯣꯡꯗꯣꯛꯄ ꯉꯝꯗꯅ ꯑꯔꯣꯏꯕ ꯃꯤꯀꯨꯞꯇ ꯐꯤꯂꯝꯒꯤ ꯁꯤ ꯈꯛꯇꯪ ꯊꯝꯖꯒꯦ꯫ ꯐꯤꯂꯝꯒꯤ ꯍꯦꯛ ꯑꯦꯟꯗ ꯑꯔꯣꯏꯕ, ꯍꯥꯏꯗꯤ ꯑꯔꯣꯏꯕ ꯐꯤꯂꯝꯒꯤ ꯁꯔꯨꯛꯁꯤꯗ ꯅꯨꯡꯁꯤꯕꯒꯤ ꯀꯩꯅꯣꯁꯦ ꯐꯣꯡꯗꯣꯛꯄ ꯑꯃꯗꯤ ꯃꯗꯨꯗ ꯍꯦꯄꯤ ꯑꯦꯟꯗꯤꯡ ꯍꯥꯏꯒꯗ꯭ꯔꯥ, ꯀꯟꯀ꯭ꯂꯨꯖꯟ ꯂꯩꯕ ꯑꯗꯨꯒꯨꯝꯕ ꯐꯤꯂꯝ ꯇꯥꯏꯞ ꯑꯃꯅꯤ꯫ ꯃꯅꯤꯄꯨꯔ ꯐꯤꯂꯝ ꯏꯟꯗꯁꯇ꯭ꯔꯤꯗ ꯑꯩꯈꯣꯏ ꯕꯣꯖꯤꯒꯨꯝꯕ ꯑꯃ ꯊꯣꯛꯂꯛꯄꯁꯦ ꯑꯩ ꯌꯥꯝ ꯅꯨꯡꯉꯥꯏꯖꯕ ꯐꯥꯎꯋꯦ꯫ ꯑꯗꯣ ꯗꯥ ꯕꯣꯅꯤ, ꯑꯩꯈꯣꯏꯅ ꯗꯥ ꯕꯣꯅꯤꯅ ꯍꯥꯟꯅ ꯂꯧꯔꯛꯈꯤꯕ ꯔꯣꯜꯁꯤꯡꯁꯦ ꯑꯗꯨꯛꯀꯤ ꯃꯇꯤꯛ ꯑꯩꯈꯣꯏꯅ ꯑꯣꯗꯤꯌꯦꯟꯁꯁꯤꯡꯅ ꯑꯗꯨꯝ ꯏꯄꯥꯝꯗ ꯄꯥꯝꯅꯔꯒ ꯂꯩꯔꯕ ꯍꯥꯏꯇꯥꯔꯦ꯫ ꯗꯥꯏꯂꯣꯛꯇꯕꯨ ꯑꯣꯏꯔꯣ, ꯅꯠꯇ꯭ꯔꯒ ꯗꯥ ꯕꯣꯛꯅ ꯀꯩꯅꯣꯝꯃ ꯍꯦꯛ ꯇꯧꯔꯛꯄ ꯃꯇꯝꯗ, ꯑꯦꯛꯇꯤꯡ ꯇꯧꯔꯛꯄ ꯃꯇꯝꯗ ꯃꯌꯥꯝꯅ ꯍꯦꯛꯇ ꯄꯥꯝꯅꯕ, ꯑꯗꯩ ꯃꯌꯥꯝꯗꯒꯤꯁꯨ ꯍꯦꯛ ꯇꯣꯉꯥꯟꯕ ꯑꯃ ꯑꯗꯨꯝ ꯑꯣꯏꯅ ꯎꯏ꯫ ꯑꯗꯣ ꯍꯟꯗꯛꯀꯤ ꯐꯤꯂꯝꯁꯤꯒꯤꯗꯒꯤ ꯗꯥ ꯕꯣꯅꯤꯒꯤ ꯀꯦꯔꯦꯛꯇꯔꯒꯤ ꯃꯇꯥꯡꯁꯤꯗꯁꯨ ꯍꯥꯏꯐꯦꯠꯇꯪ ꯄꯟꯕꯤꯔꯝꯃꯨ꯫ ꯀꯦꯔꯦꯛꯇꯔꯗꯗꯤ ꯌꯥꯝ ꯍꯦꯟꯅ ꯗꯥꯏꯂꯣꯛꯀꯤ, ꯃꯌꯥꯝꯅ ꯑꯩꯉꯣꯟꯗ ꯌꯥꯝ ꯁꯥꯇꯥꯌꯔ ꯑꯣꯏꯕ, ꯌꯥꯝ ꯍ꯭ꯌꯨꯃꯔ ꯑꯣꯏꯕ, ꯗꯥꯏꯂꯣꯛꯀꯤ ꯀꯩꯅꯣꯁꯦ ꯌꯥꯝ ꯃꯔꯥꯡ ꯀꯥꯏꯅ ꯌꯥꯎꯕ ꯀꯦꯔꯦꯛꯇꯔꯗꯤ ꯅꯠꯇꯦ꯫ ꯏꯆꯝ ꯆꯝꯅ ꯈꯨꯡꯒꯪꯗ ꯄꯣꯛꯆꯕ, ꯑꯗꯨꯒ ꯃꯇꯤꯛ ꯃꯊꯧꯅꯥꯁꯨ ꯂꯩꯕ, ꯃꯤꯅꯒ ꯍꯦꯟꯖꯟꯕꯁꯨ ꯌꯥꯗꯕ, ꯑꯗꯨꯒ ꯈꯔ ꯁ꯭ꯇ꯭ꯔꯦꯠ ꯐꯣꯔꯋꯥꯔꯗ ꯑꯣꯏꯕ, ꯑꯗꯨꯒ ꯂꯥꯏꯔꯤꯛ ꯂꯥꯏꯁꯨꯒꯤ ꯃꯉꯥꯜꯁꯨ ꯑꯗꯨꯝ ꯂꯩꯕ ꯍꯥꯏꯇꯥꯔꯦ꯫ ꯌꯥꯝꯅ ꯃꯇꯤꯛ ꯆꯥꯕ ꯄꯥꯈꯪ ꯑꯃ ꯍꯥꯏꯇꯥꯔꯦ, ꯃꯇꯝꯁꯤꯒꯤ꯫ ꯑꯗꯨꯒꯨꯝꯕ ꯁꯨꯕ ꯅꯣꯝꯕ ꯃꯉꯣꯟꯗ ꯑꯁꯣꯏꯕ ꯑꯃꯠꯇ ꯗꯥꯏꯔꯦꯛꯇꯔꯅ ꯊꯝꯗꯦ ꯍꯥꯏꯇꯥꯔꯦ꯫ ꯑꯁ, ꯃꯇꯝ ꯑꯔꯦꯝꯕꯗ ꯃꯥꯡꯍꯟꯕ, ꯀꯣꯏꯕ ꯀꯔꯤꯝ ꯌꯥꯎꯗꯕ ꯀꯦꯔꯦꯛꯇꯔ ꯑꯃꯅꯦ꯫ ꯑꯗꯨꯅ ꯁꯤꯗ ꯑꯩꯅ ꯌꯥꯝ ꯍꯦꯟꯖꯜꯂꯨꯕꯁꯨ ꯌꯥꯗꯕ, ꯍꯥꯏꯗꯤ ꯑꯩꯅꯁꯨ ꯗꯥꯏꯂꯣꯛꯁꯦ ꯇꯧꯅꯤꯡꯉꯤꯅꯤ ꯀꯥꯏꯅ ꯑꯩꯈꯣꯏ ꯗꯥꯏꯔꯦꯛꯇꯔꯗꯒ ꯔꯤꯀ꯭ꯋꯦꯁ ꯇꯧꯔ ꯁꯤꯒꯨꯝꯕ ꯑꯃ ꯍꯥꯞꯆꯤꯟ ꯌꯥꯒꯗ꯭ꯔꯥ ꯀꯥꯏꯅ ꯍꯥꯏꯕ ꯌꯥꯕ ꯀꯦꯔꯦꯛꯇꯔꯁꯨ ꯑꯣꯏꯗꯕꯅ ꯍꯥꯏꯅ ꯈꯜꯂꯦ꯫ ꯑꯦꯛꯁꯟꯒꯤ ꯁꯤꯟꯁꯦ ꯑꯩꯈꯣꯏꯅ ꯇ꯭ꯔꯦꯂꯔꯗꯁꯨ ꯌꯦꯡꯈ꯭ꯔꯦ, ꯗꯥꯃꯅꯤ, ꯉꯁꯥꯏꯒꯤ ꯑꯩꯈꯣꯏꯒꯤ ꯑꯦꯛꯁꯟꯒꯤ ꯁꯤꯀ꯭ꯋꯦꯟꯁꯁꯦ ꯗꯥꯕꯣꯅꯤ ꯈꯛꯇ ꯅꯠꯇꯅ ꯉꯁꯥꯏꯒꯤ ꯑꯩꯈꯣꯏꯒꯤ ꯐꯤꯃꯦꯜ ꯑꯦꯛꯇꯔ ꯑꯣꯏꯔꯤꯕ ꯑꯩꯈꯣꯏ ꯕꯂꯥꯁꯨ ꯌꯥꯎꯅ ꯑꯗꯨꯃꯛ ꯑꯦꯛꯁꯟꯁꯦ ꯐꯖꯅ ꯇꯧꯗꯅ ꯍꯟꯗꯛꯀꯤ ꯑꯦꯛꯁꯟꯒꯤꯁꯨ ꯑꯗꯨꯝ ꯐꯖꯕ꯭ꯔꯥꯅ ꯈꯜꯂꯤ꯫ ꯑꯗꯣ ꯁꯤꯒꯤ ꯑꯦꯛꯁꯄꯤꯔꯤꯌꯦꯟꯁꯁꯦ, ꯑꯁꯤꯅ ꯀꯃꯥꯏꯅ ꯍꯟꯗꯛꯀꯤ ꯑꯦꯛꯁꯟꯁꯦ ꯈꯤꯇꯪ ꯇꯣꯉꯥꯟ, ꯃꯌꯥꯝꯗꯒꯤ ꯇꯣꯉꯥꯟꯕ, ꯗꯥꯕꯣꯅꯤꯅ ꯍꯥꯟꯅꯗꯒꯤ ꯑꯦꯛꯁꯄꯤꯔꯤꯌꯦꯟꯁ ꯂꯩꯔꯛꯄꯗꯒꯤ ꯈꯤꯇꯪ ꯅꯧꯍꯧꯅꯅ ꯀꯔꯤꯒꯨꯝꯕ ꯑꯃ ꯌꯥꯎꯒꯦ ꯍꯥꯏꯕꯗꯣ ꯃꯌꯥꯝꯗ ꯈꯤꯇꯪ ꯍꯥꯏꯕꯤꯔꯝꯃꯨ꯫ ꯑꯩꯅ ꯑꯦꯛꯁꯟꯒꯤ ꯀꯩꯅꯣꯁꯤꯗ ꯌꯥꯝ ꯂꯥꯏꯅ ꯅꯝꯕꯁꯦ, ꯑꯩꯈꯣꯏ ꯕꯣꯖꯤꯅ ꯌꯥꯝ ꯋꯥꯍꯟꯗꯅ ꯑꯦꯛꯇꯔꯗ, ꯌꯥꯝ ꯋꯥꯍꯟꯗꯅ ꯏꯔꯥꯏ ꯂꯥꯏꯅ ꯇꯧꯕꯗ ꯌꯥꯝ ꯇꯧꯕ ꯃꯥꯜꯍꯟꯕꯁꯦ, ꯁꯤꯁꯦ ꯃꯉꯣꯟꯗ ꯐꯖꯅ ꯌꯥꯎ ꯂꯩꯔꯝꯕ ꯍꯥꯏꯇꯥꯔꯦ꯫ ꯑꯗ ꯁꯤꯗꯤ ꯑꯩꯉꯣꯟꯗꯗꯤ ꯀꯌꯥ ꯊꯦꯡꯅꯈꯤꯗ꯭ꯔꯦ꯫ ꯑꯩꯈꯣꯏ ꯌꯥꯝ ꯁꯥꯊꯤ ꯁꯥꯊꯤꯕ ꯌꯥꯎꯈ꯭ꯔꯦ, ꯈꯨ ꯀꯥꯡ ꯀꯥꯏꯗꯅ, ꯍꯥꯏꯗꯤ ꯁꯔꯨ ꯇꯦꯛꯄ, ꯅꯥꯟꯊꯣꯛꯄ ꯐꯥꯎꯕ ꯁꯣꯏꯕ꯫ ꯑꯗ ꯑꯩꯈꯣꯏꯒꯤꯗꯤ ꯁ꯭ꯇꯟꯠ ꯐꯖꯅ ꯂꯩꯇꯕꯅꯤꯅ ꯕꯣꯖꯤ ꯑꯗꯨꯒꯤ ꯃꯥꯅ ꯑꯦꯛꯇꯔꯗ ꯌꯥꯝ ꯈꯤꯇꯪ ꯇꯧꯍꯜꯂ ꯌꯥꯝ ꯇꯧꯍꯟꯕ ꯃꯥꯟꯕꯒꯤ ꯄꯣꯠꯁꯤ ꯃꯥꯅ ꯐꯖꯅ ꯇꯧꯋꯦ꯫ ꯑꯗ ꯂꯥꯏꯕꯛ ꯊꯤꯕ ꯍꯥꯏꯇꯥꯔꯦ, ꯑꯩꯈꯣꯏꯒꯤ ꯂꯥꯏꯕꯛ ꯊꯤꯕ ꯍꯥꯏꯇꯥꯔꯦ, ꯑꯩꯈꯣꯏꯅ ꯕꯣꯖꯤꯗ ꯃꯇꯝ ꯈꯔ ꯍꯦꯟꯅ ꯄꯤꯔꯝꯃꯒꯗꯤ ꯑꯦꯛꯁꯟꯒꯤ ꯄꯥꯔꯠꯁꯦ ꯍꯧꯖꯤꯛ ꯂꯩꯔꯤꯁꯤꯗꯒꯤ ꯑꯩ 100 ꯇꯥꯏꯝꯁ ꯕꯣꯖꯤꯅ ꯐꯖꯅ ꯄꯨꯊꯣꯔꯛꯀꯅꯤ, ꯑꯩ ꯊꯥꯖꯕ ꯂꯩ꯫ ꯗꯥꯕꯣꯅꯤꯗꯒꯤ ꯍꯧꯖꯤꯛ ꯃꯅꯤꯄꯨꯔꯒꯤ ꯐꯤꯂꯝꯁꯤꯁꯨ ꯌꯥꯝ ꯑꯗꯨꯃꯛ ꯌꯥꯝ ꯆꯥꯎꯈꯠꯂꯛꯄ ꯇꯥꯟꯖꯥ ꯍꯥꯏꯕꯗꯨ ꯑꯣꯏꯔꯦ꯫ ꯑꯗꯨꯒ ꯍꯥꯟꯅꯒꯤ ꯑꯩꯈꯣꯏꯅ ꯗꯥꯕꯣꯅꯤꯗꯒꯤ ꯌꯥꯝ ꯁꯤꯒꯅꯦꯆꯔ ꯑꯣꯏꯕ ꯀꯦꯔꯦꯛꯇꯔ ꯍꯥꯏꯇꯥꯔꯦ, ꯌꯥꯏꯁ꯭ꯀꯨꯜꯒꯤ ꯄꯥꯈꯪ ꯑꯉꯥꯎꯕꯗ ꯑꯣꯏꯔꯣ, ꯅꯠꯇ꯭ꯔꯒꯅ ꯑꯩꯈꯣꯏꯒꯤ ꯃꯤꯁꯇꯔ ꯈꯗꯥꯡꯗ ꯑꯣꯏꯔꯣ, ꯑꯗꯒꯤ ꯑꯗꯨꯝ ꯃꯈꯜ ꯃꯈꯜ ꯃꯌꯥꯝ ꯑꯃ ꯂꯩꯈ꯭ꯔꯦ꯫ ꯗꯥꯕꯣꯅꯤ ꯇꯨꯡ ꯇꯥꯔꯛꯄꯗ ꯀꯔꯝ ꯀꯔꯝꯕ ꯐꯤꯂꯝ ꯍꯧꯖꯤꯛ ꯀꯔꯤ ꯄ꯭ꯔꯣꯖꯦꯛ ꯄꯥꯏꯕꯤꯔꯤꯒꯦ? ꯑꯗꯨꯒ ꯗꯥꯕꯣꯅꯤꯒꯤ ꯏꯁꯥꯒꯤ ꯄ꯭ꯔꯗꯛꯁꯟꯁꯨ ꯑꯗꯨꯝ ꯂꯩꯖꯔꯕꯅꯤ꯫ ꯄ꯭ꯔꯣꯖꯦꯛꯁꯦ ꯃꯌꯥꯝꯗ ꯈꯤꯇꯪ ꯄ꯭ꯔꯣꯃꯣꯁꯟ ꯑꯣꯏꯅ ꯍꯥꯏꯇꯥꯔꯦꯀꯣ, ꯑꯩꯈꯣꯏꯅ ꯃꯌꯥꯝꯅ ꯗꯥꯕꯣꯅꯤꯕꯨ ꯌꯦꯡꯅꯤꯡꯕꯒꯤ ꯈꯥꯡꯕ ꯉꯝꯗꯕ ꯑꯣꯗꯤꯌꯦꯟꯁ ꯑꯗꯨꯃꯛ ꯃꯌꯥꯝ ꯂꯩꯔꯤ, ꯑꯗꯨꯗ ꯍꯥꯏꯐꯦꯠꯇꯪ ꯈꯪꯍꯟꯕꯤꯔꯝꯃꯨꯕ꯫ ꯑꯩꯅ ꯍꯧꯖꯤꯛ ꯑꯩꯈꯣꯏꯒꯤ ꯏꯃꯥ ꯃꯆꯦꯠ ꯏꯆꯥ ꯇꯪꯈꯥꯏ ꯍꯥꯏꯗꯅ ꯔꯟꯖꯤꯠ ꯅꯤꯡꯊꯧꯖꯥꯒꯤ ꯐꯤꯂꯝ ꯑꯃ ꯍꯧꯖꯤꯛꯁꯤ ꯀꯟꯅ ꯁꯨꯇꯤꯡ ꯆꯠꯊꯔꯤ꯫ ꯁꯤꯁꯨ ꯂꯥꯛꯀꯗꯕ 2020ꯒꯤ ꯀꯩꯅꯣꯗ ꯑꯗꯨꯝ ꯈꯔ, ꯍꯥꯏꯕꯗꯤ ꯑꯩꯅ ꯐꯤꯂꯝꯁꯤꯗ ꯑꯩꯈꯣꯏ ꯒꯣꯀꯨꯜ ꯑꯩꯈꯣꯏꯅꯤ ꯀꯣ-ꯑꯦꯛ ꯇꯧꯃꯤꯟꯅꯔꯛꯇꯕꯁꯦ 2018ꯗꯒꯤ ꯐꯤꯂꯝꯁꯦ ꯑꯗꯨꯝ ꯍꯥꯏꯗꯤ ꯑꯩꯈꯣꯏꯅꯤꯒꯤ ꯁꯦꯠꯇ ꯏꯇꯥ ꯇꯥꯗꯕ ꯍꯥꯏꯇꯥꯔꯦ꯫ ꯂꯥꯏꯕꯛ ꯐꯕ ꯍꯥꯏꯇꯥꯔꯦ, ꯍꯟꯗꯛꯁꯦ ꯀꯨꯏꯅ ꯑꯩꯈꯣꯏꯅꯤ ꯆꯍꯤ ꯑꯃ ꯑꯅꯤꯃꯨꯛ ꯒꯦꯞ ꯂꯩꯔꯨꯔꯀꯥꯟꯗ ꯑꯩꯈꯣꯏꯅꯤ ꯀꯝꯕꯤꯅꯦꯁꯟ ꯑꯃꯈꯛ ꯐꯪꯉꯦ꯫ ꯑꯁꯤ ꯍꯧꯖꯤꯛꯀꯤ ꯏꯃꯥ ꯃꯆꯦꯠ ꯏꯆꯥ ꯇꯪꯈꯥꯏꯁꯦ ꯑꯩꯈꯣꯏ ꯑꯕꯦꯅꯥꯎ ꯑꯗꯨꯒ ꯁꯣꯃꯥ, ꯍꯦꯚꯤ ꯋꯦꯠ ꯉꯥꯛꯇꯅꯤ ꯑꯩꯈꯣꯏ ꯂꯩꯔꯤꯕ ꯀꯩꯅꯣꯁꯤꯡꯁꯦ꯫ ꯑꯩꯗꯤ ꯀꯩꯅꯣ ꯅꯠꯇꯦ, ꯃꯣꯏꯒꯤ ꯃꯔꯨꯝꯗ ꯆꯠꯇꯣꯏꯅꯦ꯫ ꯑꯗꯨꯒ ꯔꯥꯖꯦꯟ ꯂꯩꯁꯥꯡꯊꯦꯝꯒꯤ ꯌꯥꯝ ꯀꯟꯅ ꯍꯣꯠꯅꯔꯤ ꯑꯩꯈꯣꯏ ꯍꯧꯖꯤꯛꯁꯤ ꯑꯗꯨꯝ ꯀꯩꯅꯣ ꯇꯧꯔꯒ꯫ ꯑꯗꯒꯤ ꯑꯣ ꯒꯧꯇꯝꯒꯤ ꯑꯩꯈꯣꯏꯅ ꯁꯨꯃꯥꯡ ꯂꯤꯂꯥꯗꯒꯤ ꯁꯤꯅꯦꯃꯥꯇꯥꯏꯁ ꯇꯧꯔꯛꯄ ꯅꯣꯡꯉꯥꯜꯂꯝꯗꯥꯏꯁꯤꯗ ꯍꯥꯏꯗꯅ, ꯁꯤ ꯍꯟꯗꯛ ꯍꯧꯖꯤꯛ ꯑꯩꯈꯣꯏ ꯗꯕꯤꯡꯒꯤ ꯄ꯭ꯔꯣꯁꯦꯁ ꯂꯣꯏꯁꯤꯜꯂꯛꯑꯦ, ꯄꯣꯁ ꯄ꯭ꯔꯗꯛꯁꯟꯒꯤ ꯀꯟꯅ ꯊꯕꯛꯁꯤ ꯂꯣꯏꯁꯤꯜꯂꯛꯑꯦ꯫ ꯑꯗꯣ ꯁꯤꯁꯨ ꯑꯊꯨꯕꯗ ꯔꯤꯂꯤꯁ ꯇꯧꯔꯛꯅꯕ ꯍꯣꯠꯅꯔꯤ꯫ ꯑꯗꯣ ꯑꯗꯨꯒ ꯑꯩꯅ ꯍꯟꯗꯛ ꯑꯩꯒꯤ ꯍꯣꯝ ꯄ꯭ꯔꯗꯛꯁꯟ ꯍꯥꯏꯇꯥꯔꯦ, ꯑꯥꯐꯇꯔ ꯕꯤ ꯗꯦꯕꯇꯥ ꯁꯅꯥꯗꯒꯤ ꯍꯧꯖꯤꯛ ꯐꯥꯎꯕꯗ ꯑꯩꯒꯤ ꯍꯣꯝ ꯄ꯭ꯔꯗꯛꯁꯟ ꯂꯩꯇ꯭ꯔꯤ꯫ ꯃꯈꯥ ꯇꯥꯕ ꯁꯨꯝ ꯋꯥꯔꯤꯒꯤ ꯀꯩ ꯈꯟꯗꯅ ꯂꯩꯕꯅꯦ꯫ ꯂꯩ ꯍꯥꯏꯗꯅ, based on Rabindranath Tagore's Postmaster, Rabindranath Tagore ꯄꯣꯁ ꯃꯥꯁꯇꯔꯗꯒꯤ ꯏꯟꯁꯄꯥꯌꯔ ꯇꯧꯕ ꯍꯥꯏꯇꯥꯔꯦ꯫ ꯑꯗꯣ ꯍꯥꯟꯅꯗꯒꯤꯁꯨ ꯑꯩꯅ ꯀꯩꯅꯣ ꯇꯧꯔꯒ ꯂꯥꯛꯄꯅꯦ꯫ ꯑꯗꯣ ꯑꯩ ꯍꯟꯗꯛ 2020ꯁꯤꯗ ꯐꯤꯂꯝꯁꯦ ꯐꯨꯜ ꯅꯝꯕ ꯍꯧꯔꯒꯦ, then ꯂꯣꯏꯁꯤꯟꯅꯅꯕꯁꯨ ꯄ꯭ꯂꯥꯟ ꯇꯧꯒꯦꯅ꯫ ꯏꯁꯥꯅ ꯑꯗꯨꯝ ꯑꯦꯛ ꯇꯧꯕꯤꯗꯣꯏꯔꯣ? ꯇꯧꯔꯣꯏ, ꯇꯧꯔꯔꯣꯏ꯫ ꯍꯥꯏꯗꯤ ꯑꯗꯨꯗꯤ ꯑꯩꯅ ꯍꯧꯖꯤꯛ ꯃꯔꯨꯑꯣꯏꯅ ꯀꯩꯅꯣ ꯇꯧꯔꯤꯁꯦ ꯃꯦꯟ ꯀꯥꯁꯇ ꯍꯥꯏꯇꯥꯔꯦꯀꯣ꯫ ꯑꯩꯈꯣꯏꯒꯤ ꯁꯅꯤ ꯀꯨꯃꯥꯔ ꯅꯥꯎꯁꯦꯛꯄꯝ, ꯃꯥꯁꯦ ꯑꯩꯅ ꯃꯉꯣꯟꯗ ꯑꯣꯏꯅ ꯀꯩꯅꯣ ꯇꯧꯖꯩ꯫ ꯑꯗꯨꯒ ꯑꯩꯅ ꯍꯣꯝ ꯄ꯭ꯔꯗꯛꯁꯟꯗ ꯂꯥꯛꯀꯥꯟꯗꯗꯤ ꯑꯩꯈꯣꯏꯗꯤ, ꯑꯩꯒꯤ ꯀꯩꯅꯣꯁꯨ ꯑꯩꯈꯣꯏ, ꯀꯔꯤ ꯍꯥꯏꯇꯥꯔꯦ, ꯑꯩꯈꯣꯏꯁꯦ ꯌꯥꯝ ꯌꯦꯡꯅꯤꯡꯉꯛꯇ꯭ꯔꯕ ꯃꯇꯝ ꯑꯃ ꯑꯣꯏꯔꯛꯑꯕꯅꯤꯅ, ꯍꯥꯏꯗꯤ ꯆꯍꯤ ꯌꯥꯝꯗ꯭ꯔꯁꯨ ꯑꯍꯜ ꯑꯣꯏꯁꯜꯂꯛꯑꯕ ꯍꯥꯏꯇꯥꯔꯦ ꯐꯤꯂꯝꯒꯤ ꯑꯣꯏꯅꯗꯤ, ꯑꯗꯨꯃꯥꯏꯅ ꯈꯜꯂꯦ꯫ ꯑꯗꯣ ꯑꯩ ꯐꯤꯂꯝ ꯍꯧꯔꯛꯄꯗꯒꯤꯁꯨ ꯍꯥꯏꯇꯥꯔꯦ, ꯐꯤꯂꯝ ꯀꯨꯝꯗ꯭ꯔꯤꯉꯩꯗꯒꯤ ꯑꯩꯅ ꯄ꯭ꯔꯗꯛꯁꯟꯁꯤꯅꯦ ꯑꯩꯅ ꯍꯥꯟꯅ ꯈꯟꯖꯔꯛꯄꯗꯤ, ꯗꯥꯏꯔꯦꯛꯇꯔ ꯑꯣꯏꯅ, ꯕꯦꯛ ꯁ꯭ꯇꯦꯖ, ꯕꯦꯛ ꯁ꯭ꯀ꯭ꯔꯤꯟꯗ ꯂꯩꯕꯁꯦ ꯑꯩꯗꯤ ꯑꯗꯨꯅ, ꯑꯗꯨ ꯈꯛꯇꯅꯤ ꯍꯥꯟꯅ ꯈꯜꯂꯛꯄꯁꯦ, ꯂꯥꯏꯕꯛ ꯐꯕꯗꯒꯤ ꯁꯨꯝ ꯐꯤꯂꯝ꯫ ꯑꯗꯨꯅ ꯍꯧꯖꯤꯛꯀꯤ ꯍꯥꯏꯔꯤꯕ ꯄꯥꯔꯇꯤꯀꯨꯂꯔ ꯐꯤꯂꯝꯁꯦ ꯑꯩ ꯁꯨꯝ ꯑꯍꯜ ꯂꯃꯟꯁꯤꯡ, ꯑꯩ ꯑꯣꯖꯥ ꯒꯨꯔꯨꯁꯤꯡꯒ ꯇꯥꯟꯅꯔꯒ ꯈꯨꯠ ꯊꯥꯕ ꯍꯧꯔꯒꯦ ꯍꯥꯏꯅ ꯑꯩꯅ ꯗꯥꯏꯔꯦꯛꯇꯣꯔꯤꯌꯦꯜ ꯀꯩꯅꯣꯁꯤꯗ ꯆꯪꯉꯛꯑꯒꯦꯅ꯫ ꯑꯗꯨꯅ ꯑꯩꯅ ꯈꯤꯇꯪ ꯆꯦꯂꯦꯟꯖꯤꯡ ꯑꯣꯏꯕ ꯁ꯭ꯇꯣꯔꯤ ꯑꯃꯗꯒꯤꯁꯨ ꯍꯧꯕꯅꯦ꯫ ꯁ꯭ꯀ꯭ꯔꯤꯟꯒꯤ ꯃꯃꯥꯡꯗ ꯊꯣꯛꯇꯨꯅ ꯑꯩꯈꯣꯏꯒꯤ ꯃꯦꯟ ꯀꯦꯔꯦꯛꯇꯔ ꯑꯃ ꯂꯧꯗꯕ ꯇꯥꯔꯒꯁꯨ ꯑꯩꯈꯣꯏ ꯕꯤꯍꯥꯏꯟ ꯗ ꯁꯤꯟꯗ ꯃꯦꯟ ꯄ꯭ꯔꯣꯇꯥꯒꯣꯅꯤꯁ ꯍꯥꯏꯖꯕ ꯇꯥꯔꯦ꯫ ꯃꯔꯝꯗꯤ ꯑꯩꯈꯣꯏ ꯉꯁꯥꯏꯒꯤ ꯁ꯭ꯀ꯭ꯔꯤꯞ, ꯁ꯭ꯇꯣꯔꯤ, ꯁ꯭ꯀ꯭ꯔꯤꯟ ꯄ꯭ꯂꯦ, ꯑꯗꯒꯤ ꯑꯩꯈꯣꯏꯒꯤ ꯀꯣꯔꯤꯌꯣꯒ꯭ꯔꯥꯐꯤꯒꯤ ꯃꯇꯥꯡꯗ ꯄ꯭ꯔꯗ꯭ꯌꯨꯁꯔ, ꯑꯗꯨꯒ ꯉꯁꯥꯏ ꯃꯁꯥ ꯃꯊꯟꯇꯅꯁꯨ ꯑꯩꯈꯣꯏ ꯁꯤꯅꯦꯃꯥꯇꯣꯒ꯭ꯔꯥꯐꯔꯁꯨ ꯑꯣꯏꯔꯤꯕ, ꯑꯗꯨꯒ ꯗꯥꯏꯔꯦꯛꯇꯔꯁꯨ ꯑꯣꯏꯔꯤꯕ, ꯑꯗꯨꯒꯨꯝꯕ ꯑꯩꯈꯣꯏꯒꯤ ꯏꯌꯥꯝꯕ ꯀ꯭ꯔꯤꯁꯅꯟ ꯑꯅ ꯃꯌꯥꯝꯗꯤ ꯈꯪꯅꯕ, ꯀ꯭ꯔꯤꯁꯅꯟ ꯍꯥꯏꯅꯗꯤ ꯃꯤꯡꯊꯣꯟꯕ, ꯑꯗꯨꯝ ꯃꯌꯥꯝꯅꯗꯤ ꯕꯣꯖꯤ ꯍꯥꯏꯅ ꯈꯪꯅꯕꯀꯣ, ꯏꯌꯥꯝꯕ ꯕꯣꯖꯤ ꯅꯤꯉꯣꯝꯕꯝꯒꯅꯤ꯫ ꯑꯩꯈꯣꯏꯒꯤ ꯉꯁꯥꯏꯒꯤ ꯐꯤꯂꯝ 15 ꯑꯥꯒꯁ ꯉꯁꯤꯒꯤ ꯐꯤꯛꯁꯟ ꯑꯗꯨ ꯑꯩꯈꯣꯏ ꯍꯧꯖꯤꯛ ꯃꯌꯥꯝꯅ ꯌꯦꯡꯗꯨꯅ ꯂꯩꯔꯕꯅꯤ꯫ ꯑꯗꯣ ꯐꯤꯂꯝ ꯑꯁꯤꯒꯤ ꯃꯇꯥꯡꯗꯀꯣ, ꯗꯥ ꯕꯣꯖꯤ, ꯉꯁꯥꯏꯒꯤ ꯏꯁꯥꯅꯁꯨ ꯑꯌꯥꯝꯕꯗꯤ ꯂꯣꯏꯅꯃꯛ ꯇꯧꯖꯔꯦ꯫ ꯌꯥꯝ ꯋꯥꯔꯝꯒꯗ꯭ꯔꯥꯅ ꯈꯜꯂꯦ, ꯍꯥꯏꯗꯤ ꯐꯤꯂꯝ ꯑꯃ ꯅꯝꯕ ꯍꯥꯏꯕꯁꯦ ꯃꯌꯥꯝꯅ ꯑꯗꯨꯛꯀꯤ ꯃꯇꯤꯛ ꯋꯥꯅ ꯊꯣꯛꯏꯕꯅꯤ ꯍꯥꯏꯕ ꯍꯥꯏꯖꯕ ꯇꯥꯔꯦ꯫ ꯑꯗꯨꯒ ꯏꯌꯥꯝꯕ ꯕꯣꯖꯤꯅ ꯀꯃꯥꯏꯅ ꯇꯧꯗꯅ ꯃꯐꯝꯒꯤ ꯃꯌꯥꯝ ꯑꯁꯦ ꯀꯃꯥꯏꯅ ꯃꯦꯅꯦꯖ ꯇꯧꯕꯤꯈꯤꯒꯦ ꯍꯥꯏꯕꯗꯣ ꯃꯌꯥꯝꯗ ꯑꯦꯛꯁꯄꯤꯔꯤꯌꯦꯟꯁꯇꯣ ꯈꯤꯇꯪ ꯁꯤꯌꯔ ꯇꯧꯕꯤꯌꯨ꯫ ꯃꯦꯅꯦꯖ ꯇꯧꯕꯒꯤ ꯍꯥꯏꯕ ꯋꯥꯐꯝꯁꯦ ꯁꯤꯗꯩꯁꯤꯗ ꯍꯥꯏꯔꯒꯗꯤ, ꯍꯣꯏ, ꯏꯇꯣꯟꯗꯅ ꯂꯣꯏ ꯄꯥꯏꯁꯟꯕꯁꯦ ꯂꯣꯏꯅ ꯋꯥꯏ, ꯑꯗꯨ ꯑꯃꯔꯣꯝꯗꯁꯨ ꯑꯃꯨꯛ ꯅꯨꯡꯉꯥꯏ꯫ ꯀꯩ ꯃꯔꯝꯒꯤꯅꯣ ꯍꯥꯏꯕꯗ, ꯏꯁꯥꯅ ꯄꯥꯝꯖꯕ ꯊꯕꯛ, ꯐꯤꯂꯝꯁꯤꯗ ꯇꯧꯖꯒꯦ ꯈꯟꯖꯕꯁꯦ ꯏꯁꯥꯅ ꯂꯣꯏꯅ ꯀꯟꯁꯦꯞ ꯁꯥꯒꯠꯆꯔꯦ꯫ ꯑꯗꯨꯒ ꯌꯥꯝ ꯍꯦꯟꯅ ꯁꯤꯗ ꯑꯃꯨꯛꯀ ꯍꯦꯟꯅ ꯅꯨꯡꯉꯥꯏꯔꯤꯕ ꯄꯣꯠꯇꯤ ꯑꯩꯈꯣꯏꯒꯤ ꯃꯅꯤꯄꯨꯔꯒꯤ ꯍꯧꯖꯤꯛ ꯂꯩꯔꯤꯕ, ꯀꯔꯤ ꯍꯥꯏꯇꯥꯔꯦ, ꯁꯤꯆꯨꯋꯦꯁꯟ ꯍꯥꯏꯇꯥꯔꯦꯀꯣ, ꯑꯥꯔꯇꯤꯁꯁꯤꯡꯒꯤ ꯄ꯭ꯔꯣꯕ꯭ꯂꯦꯝꯁꯤꯡ ꯀꯔꯤꯒꯤ ꯍꯥꯏꯕꯁꯤꯗ ꯑꯃꯨꯛ ꯌꯩꯊꯣꯛ ꯌꯩꯁꯤꯟ ꯌꯥꯝ ꯇꯧꯋꯤꯗꯅ, ꯇꯧꯗ꯭ꯔꯅꯦ? ꯑꯗꯨꯃꯥꯏꯅ ꯇꯧꯔꯛꯄ ꯃꯇꯝꯁꯤꯗ ꯑꯩꯅ ꯑꯦꯖ ꯑꯦ ꯖꯁ ꯗꯤꯔꯦꯛꯇꯔ ꯈꯛ ꯑꯣꯏꯔꯒꯗꯤ, ꯃꯣꯏ ꯃꯌꯥꯝꯁꯦ ꯍꯥꯏꯗꯣꯛꯄ ꯃꯇꯝꯗ ꯑꯩꯗꯤ ꯕꯤꯒ ꯍꯦꯗꯦꯛ ꯑꯃꯅꯦꯕꯀꯣ꯫ ꯁꯤꯗ ꯑꯗꯨꯝ ꯑꯩꯅ ꯑꯦꯗꯚꯥꯟꯇꯦꯖ ꯂꯧꯖꯕ ꯋꯥꯅꯦ, ꯁꯤꯃꯛ ꯅꯠꯇꯦ, ꯁꯤ ꯖꯁ ꯑꯦ ꯖꯣꯛ꯫ ꯑꯗꯣ ꯍꯣꯏ, ꯑꯁꯤꯅ ꯑꯩꯅ ꯅꯨꯡꯉꯥꯏ ꯍꯥꯏꯕꯗꯤ ꯍꯥꯏꯖꯗꯦ, ꯀꯩꯒꯤꯅꯣꯗ ꯑꯩ ꯁꯤꯒꯤ ꯀꯩꯅꯣ ꯃꯌꯥꯝꯁꯦ, ꯀꯣꯔꯤꯌꯣꯒ꯭ꯔꯥꯐꯤꯒꯤ ꯑꯣꯏꯔꯁꯨ, ꯁꯤꯅꯦꯃꯥꯇꯣꯒ꯭ꯔꯥꯐꯤꯒꯤ ꯑꯣꯏꯔꯁꯨ, ꯏꯗꯤꯇꯤꯡꯒꯤ ꯃꯇꯥꯡꯗ ꯑꯣꯏꯔꯒꯁꯨ, ꯌꯥꯝꯅ ꯑꯗꯨꯝ ꯌꯥꯝꯅ ꯋꯥꯕꯗꯤ ꯄꯣꯛꯑꯦ꯫ ꯀꯩꯒꯤꯅꯣꯗ ꯑꯩꯅ ꯈꯟꯖꯔꯤꯕ ꯁ꯭ꯇꯣꯔꯤ ꯂꯥꯏꯟꯁꯦ, ꯁꯤꯁꯦ ꯐꯪꯕ ꯉꯝꯍꯧꯔꯣꯏꯗ꯭ꯔꯥ? ꯑꯩꯅ ꯕꯤꯡ ꯑꯦ ꯀꯦꯃꯦꯔꯥ ꯑꯃ ꯅꯝ ꯂꯩꯀꯥꯟꯗ ꯑꯩꯒꯤ ꯁ꯭ꯀ꯭ꯔꯤꯞꯁꯤꯅ, ꯍꯥꯏꯕꯗꯤ ꯁ꯭ꯀ꯭ꯔꯤꯟ ꯄ꯭ꯂꯦꯁꯤꯅ ꯅꯠꯇ꯭ꯔꯒ ꯀꯣꯔꯤꯌꯣꯒ꯭ꯔꯥꯐꯤꯁꯤꯅ ꯁꯣꯏꯈꯤ ꯇꯥꯔꯒꯗꯤ ꯀꯃꯥꯏꯅ ꯇꯧꯅꯤ, ꯗꯥꯏꯂꯣꯛꯅ ꯄ꯭ꯔꯣꯝꯅ ꯀꯃꯥꯏꯅ ꯇꯧꯒꯅꯤ ꯍꯥꯏꯕ ꯄꯣꯠꯁꯦ꯫ ꯑꯗꯨꯅ ꯁꯤꯒꯤ ꯃꯌꯥꯝꯁꯦ ꯏꯇꯣꯟꯅ ꯄꯥꯏꯖꯕꯅꯤꯅ ꯉꯁꯤꯒꯤ ꯑꯩꯅ ꯇꯧꯒꯗꯧꯔꯤꯕ ꯁꯨꯇꯤꯡꯁꯦ ꯂꯩ ꯇꯥꯔꯒꯗꯤ ꯑꯩ ꯌꯦꯁꯇꯔꯗꯦ ꯅꯥꯏꯠꯇꯒꯤ ꯍꯧꯅ ꯑꯩ ꯅꯨꯡꯗꯥꯡ ꯐꯃꯨꯡꯁꯤꯗ ꯂꯩꯕꯅꯤ ꯈꯪꯗꯦ, ꯑꯦꯅꯤ ꯃꯐꯝ ꯑꯃꯗ ꯂꯩꯔꯒ ꯑꯩꯅ ꯉꯁꯤ ꯍꯌꯦꯡ ꯇꯧꯒꯗꯧꯕ ꯄꯣꯠꯁꯤꯒꯤ ꯋꯥꯔꯛ ꯑꯥꯎꯠꯁꯦ ꯐꯖꯅ ꯑꯩꯅ ꯆꯥꯔꯠꯇ ꯈꯟꯇꯣꯛꯑꯒ, ꯑꯗꯣ ꯆꯥꯔꯠꯇ ꯈꯟꯇꯣꯛꯄ ꯍꯥꯏꯕꯁꯦ ꯃꯦꯟꯂꯤ, ꯍꯣꯏ, ꯑꯩꯈꯣꯏꯒꯤ ꯍꯥꯔꯠ ꯀꯣꯄꯤꯗ ꯇꯥꯗ꯭ꯔꯒꯁꯨꯀꯣ, ꯁꯣꯐ ꯀꯣꯄꯤꯗ ꯇꯥꯗ꯭ꯔꯒꯁꯨ ꯑꯩꯅ ꯑꯩꯒꯤ ꯊꯣꯠꯁꯤꯗ ꯃꯌꯥꯝꯁꯦ ꯄꯨꯔꯒ ꯋꯥꯈꯜꯁꯦ ꯑꯗꯨꯗ ꯈꯟꯒꯠꯆꯔꯒ ꯅꯨꯃꯤꯠꯁꯤꯒꯤ ꯄ꯭ꯂꯥꯅꯤꯡꯁꯦ ꯍꯥꯟꯅ ꯇꯧꯋꯦ꯫ ꯍꯥꯟꯅ ꯂꯩꯔꯤꯕ ꯑꯩꯈꯣꯏꯒꯤ ꯅꯣꯂꯦꯖ ꯃꯌꯥꯝꯁꯦ ꯍꯥꯏꯖꯕ ꯇꯥꯔꯦꯀꯣ, ꯍꯥꯏꯗꯤ ꯑꯩꯈꯣꯏꯒꯤ ꯁꯤꯅꯦꯃꯥꯇꯣꯒ꯭ꯔꯥꯐꯤꯒꯤ ꯑꯣꯏꯔꯣ, ꯑꯦꯗꯤꯇꯤꯡꯒꯤ ꯑꯣꯏꯔꯣ, ꯌꯥꯝꯅ ꯇꯝꯃꯨꯕꯁꯦ ꯃꯐꯝ ꯀꯔꯥꯏ ꯀꯔꯥꯏꯗꯒꯤ ꯇꯝꯕꯤꯔꯨꯒꯦ, ꯑꯗꯨꯒ ꯁꯨꯝ ꯃꯌꯥꯝꯒ ꯂꯣꯏꯅꯕꯗꯒꯤ ꯍꯩꯔꯛꯄ꯭ꯔꯥ? ꯕꯦꯁꯤꯀꯦꯂꯤ ꯁꯤꯁꯦ ꯍꯥꯏ ꯇꯥꯔꯒꯗꯤ ꯑꯩꯅ ꯑꯩꯒꯤ ꯄꯨꯟꯁꯤꯗ ꯑꯦꯖ ꯑꯦ ꯁꯤꯅꯦꯃꯥꯇꯣꯒ꯭ꯔꯥꯐꯔ ꯑꯣꯏꯕꯁꯤꯗꯤ ꯌꯥꯝ ꯄꯥꯝꯃꯦ꯫ 10+2 ꯂꯣꯏꯔꯛꯄ ꯃꯇꯨꯡꯁꯤꯗ ꯑꯩꯁꯦ ꯁꯤꯅꯦꯃꯥꯇꯣꯒ꯭ꯔꯥꯐꯤꯒꯤ ꯑꯣꯏꯅ ꯇꯝꯒꯦꯅ ꯇꯥꯛꯌꯦꯜꯒꯤ ꯂꯩꯔꯤꯕ ꯁꯩꯁꯤꯗ ꯁꯤꯅꯦꯃꯥꯇꯣꯒ꯭ꯔꯥꯐꯤꯒꯤꯁꯦ ꯃꯤ ꯑꯃꯈꯛꯇꯪ ꯀꯧꯋꯦ꯫ ꯑꯗꯨ ꯃꯇꯝ ꯑꯩꯈꯣꯏꯅ ꯂꯩꯔꯤꯕ ꯃꯇꯝꯁꯦ ꯑꯔꯥꯎꯟ 2001, 2000 ꯑꯗꯨꯋꯥꯏ ꯃꯇꯝꯁꯦꯀꯣ, ꯑꯩꯈꯣꯏꯅ 12 ꯂꯣꯏꯔꯛꯄ ꯃꯇꯝꯁꯤꯗ꯫ ꯑꯗꯣ ꯁꯤꯅꯦꯃꯥꯇꯣꯒ꯭ꯔꯥꯐꯤꯒꯤ ꯀꯩꯅꯣ ꯀꯧꯋꯦꯅ ꯍꯥꯏꯖꯔꯒꯁꯨ ꯑꯩ ꯐꯣꯝ ꯀꯩꯀꯩ ꯂꯣꯏ ꯃꯦꯟꯁꯤꯜꯂꯤ꯫ ꯑꯗꯣ ꯕꯤꯐꯣꯔ ꯗꯦꯠ ꯑꯩꯁꯦ ꯀꯩꯅꯣ ꯑꯩꯈꯣꯏꯒꯤ ꯑꯦꯖ ꯑꯦ ꯁꯤꯡꯒꯔ ꯑꯥꯔꯇꯤꯁ ꯑꯃ ꯑꯣꯏꯅ ꯍꯧꯖꯔꯛꯑꯦ꯫ ꯑꯩꯈꯣꯏꯒꯤ ꯏꯅꯦꯁꯤꯡꯅ, ꯑꯗꯒꯤ ꯑꯩꯒꯤ ꯕꯕꯥꯆꯧ ꯍꯣꯏ, ꯃꯈꯣꯏ ꯃꯌꯥꯝ ꯆꯪꯗꯅ ꯇꯧꯕ ꯑꯉꯥꯡ ꯑꯣꯏꯔꯤꯉꯩꯗ ꯏꯁꯩ ꯄꯥꯝꯖꯔꯛꯄꯁꯤꯅ ꯃꯔꯝ ꯑꯣꯏꯔꯒ ꯑꯩꯅ 10 ꯂꯣꯏꯔꯛꯄ ꯃꯇꯨꯡꯁꯦ, ꯁꯤꯁꯤꯗ ꯑꯩꯒꯤ ꯏꯁꯩ ꯑꯣꯗꯤꯑꯣ ꯑꯃ ꯐꯣꯡꯕꯁꯤꯗ, ꯑꯣꯗꯤꯑꯣꯁꯤꯒꯤ ꯄꯤꯛꯆꯔꯥꯏꯖꯦꯁꯟ ꯅꯝꯕꯁꯦ, ꯁꯤ ꯅꯝꯕ ꯃꯇꯝꯁꯤꯗ ꯑꯩꯈꯣꯏꯒꯤ ꯂꯩꯀꯥꯏꯒꯤ ꯂꯣꯀꯦꯂꯤꯇꯤꯒꯤ ꯂꯩꯔꯤꯕ ꯑꯩꯈꯣꯏ ꯀꯥ ꯈꯣꯒꯦꯟ ꯍꯥꯏꯇꯥꯔꯦ, ꯀꯦꯃꯦꯔꯥꯃꯦꯟ, ꯑꯗꯨꯒ ꯃꯈꯣꯏꯗꯩꯅ ꯑꯩꯒꯤ ꯏꯁꯩꯁꯤ ꯃꯣꯏꯅ ꯅꯝꯕꯤꯕ ꯃꯇꯝꯁꯦ ꯑꯩꯅ ꯑꯗꯨꯝ ꯀꯣꯔꯤയോꯒ꯭ꯔꯥꯐꯤ ꯍꯧꯈ꯭ꯔꯦꯕꯀꯣ꯫ ꯑꯗꯨꯅ ꯀꯣꯔꯤꯌꯣꯒ꯭ꯔꯥꯐꯤꯁꯦ ꯏꯁꯥꯅ ꯇꯧꯖꯈꯤꯕꯅꯤꯅ, ꯑꯦꯗꯤꯇꯤꯡ ꯄ꯭ꯔꯣꯁꯦꯁꯇ ꯑꯩꯅ ꯑꯗꯨꯝ ꯐꯝꯕ ꯇꯥꯏꯗꯅꯀꯣ꯫ ꯑꯦꯗꯤꯇꯤꯡ ꯄ꯭ꯔꯣꯁꯦꯁꯇ ꯑꯩꯅ ꯍꯥꯟꯅ ꯌꯥꯝꯅ ꯄꯥꯝꯖꯔꯛꯄꯅꯤꯅ ꯃꯣꯏꯅ ꯇꯧꯔꯤ ꯄꯣꯠꯁꯦ ꯑꯗꯨꯝ ꯕꯦꯁꯤꯀꯦꯂꯤ ꯅꯣꯂꯦꯖꯇ ꯑꯗꯨꯝ ꯆꯪꯈꯤꯕ ꯍꯥꯏꯇꯥꯔꯦ꯫ ꯑꯗꯨꯒ ꯑꯥꯐꯇꯔ ꯀꯔꯤ, ꯃꯇꯝ ꯗ꯭ꯌꯨꯔꯦꯁꯟ ꯑꯗꯨꯝ ꯍꯧꯈ꯭ꯔꯕ ꯃꯇꯨꯡꯗꯀꯣ, ꯑꯩꯒꯤ ꯄꯨꯟꯁꯤꯁꯤꯅ ꯑꯗꯨꯝ ꯂꯥꯛꯑ ꯃꯇꯨꯡꯗ ꯁꯤꯒꯤ ꯁꯤꯅꯦꯃꯥꯇꯣꯒ꯭ꯔꯥꯐꯤꯒꯤ ꯂꯥꯏꯟꯁꯦ ꯑꯩꯅ ꯑꯥꯐꯇꯔ ꯃꯦꯔꯦꯖ ꯍꯥꯏꯇꯥꯔꯦꯀꯣ, ꯃꯦꯔꯦꯖ ꯂꯣꯏꯔ ꯃꯇꯨꯡꯗ ꯃꯤ ꯈꯔꯅ ꯑꯩꯉꯣꯟꯗ ꯏꯟꯁꯤꯁ ꯑꯗꯨꯝ ꯇꯧꯕ ꯍꯥꯏꯇꯥꯔꯦ, ꯑꯩꯗꯤ ꯏꯁꯩ ꯀꯨꯝꯃꯕꯅꯤ ꯈꯣꯠꯂꯕꯅꯤ, ꯃꯣꯏꯅ ꯑꯩꯉꯣꯟꯗ ꯀꯔꯤ ꯎꯔꯨꯕꯩꯅꯣꯗꯤ ꯈꯪꯗꯦ, ꯅꯪꯅ ꯇꯧꯔꯗꯤ ꯐꯖꯅꯤꯒ ꯍꯥꯏꯕ ꯂꯩꯔꯛꯄꯁꯦ, ꯁꯨꯃꯥꯏꯅ ꯈꯔ ꯈꯔ ꯍꯥꯏꯔꯛꯄꯗꯒꯤ ꯑꯩꯅ ꯃꯤꯉꯣꯟꯗꯒꯤ ꯀꯦꯃꯦꯔꯥ ꯋꯥꯏꯔꯁꯨ ꯅꯪꯅ ꯀꯥꯞꯄꯤꯗ ꯌꯥꯗꯦ ꯀꯥꯏꯅ ꯀꯥꯞꯅꯕ ꯍꯥꯏꯔꯛꯄꯁꯦ, ꯁꯤꯗꯩꯁꯤꯗ ꯃꯣꯏꯅ ꯁꯨꯃꯥꯏꯅ ꯑꯩꯉꯣꯟꯗ ꯌꯥꯝ ꯇ꯭ꯔꯁ ꯂꯩ ꯇꯥꯔꯒꯗꯤ ꯑꯩ ꯃꯁꯤꯒꯤ ꯄꯣꯠꯁꯦ ꯀꯃꯥꯏꯅ ꯇꯧꯒꯦ ꯌꯦꯡꯁꯤꯜꯂꯒꯦ꯫ ꯑꯩꯅꯁꯨ ꯍꯥꯟꯅ ꯐ꯭ꯔꯦꯃꯤꯡꯁꯦ ꯑꯩꯅ ꯇꯧꯕꯁꯦ ꯌꯥꯝ ꯐꯖꯩ ꯍꯥꯏꯕ, ꯑꯩꯈꯣꯏꯒꯤ ꯀꯩꯅꯣ ꯆꯠꯃꯤꯟꯅꯔꯤꯕ ꯅꯝꯃꯨꯕ ꯑꯩꯈꯣꯏ ꯀꯦꯃꯦꯔꯥꯃꯦꯟꯁꯤꯡ ꯀꯩꯀꯩꯁꯤꯅ ꯍꯥꯏꯇꯥꯔꯒꯁꯨꯀꯣ꯫ ꯑꯗ ꯑꯩꯅ ꯐ꯭ꯔꯦꯃꯤꯡ ꯐꯖꯩ ꯍꯥꯏꯔꯕꯅꯤꯅ ꯃꯁꯤꯗꯤ ꯃꯣꯏꯒꯤ ꯂꯥꯏꯔꯤꯛꯀꯤ ꯑꯩꯈꯣꯏꯒꯤ ꯃꯦꯅꯨꯋꯦꯜ ꯍꯥꯏꯇꯥꯔꯦꯀꯣ, ꯑꯩꯈꯣꯏꯒꯤ ꯕꯨꯛꯂꯦꯠ ꯄꯤꯗꯅ, ꯑꯗꯨꯒꯤ ꯃꯇꯥꯡꯁꯦ ꯄꯥꯗ꯭ꯔꯤꯉꯩꯗ, ꯑꯗꯨ ꯃꯇꯝꯗꯨꯗꯗꯤ ꯅꯦꯠ ꯀꯥꯏꯁꯦ ꯐꯖꯅ ꯂꯩꯇ꯭ꯔꯤꯗ, ꯍꯥꯏꯕꯗꯤ WLN mobile ꯀꯩꯅꯣ, ꯍꯥꯏꯗꯤ ꯂꯦꯟꯂꯥꯏꯟ ꯂꯩꯔꯤ ꯃꯇꯝꯗ ꯅꯦꯠ ꯐꯦꯁꯤꯂꯤꯇꯤ ꯂꯩꯇꯦꯗꯅ꯫ ꯍꯧꯖꯤꯛꯇꯤ ꯌꯨꯇꯨꯕꯀꯤ ꯀꯥꯟꯅꯕꯁꯨ ꯃꯌꯥꯝ ꯐꯪꯉꯦ꯫ ꯐꯪꯗ꯭ꯔꯒꯁꯨ ꯑꯗꯨꯅ ꯑꯗꯨꯒꯤ ꯕꯦꯁꯤꯛꯀꯤ ꯂꯥꯏꯔꯤꯛ ꯃꯌꯥꯝ ꯑꯩꯈꯣꯏ ꯃꯜꯇꯤꯃꯤꯗꯤꯌꯥ ꯇꯝꯃꯤꯕ ꯏꯃꯥꯟꯅꯕꯁꯤꯡ ꯃꯌꯥꯝ ꯇꯝꯅꯩ꯫ ꯑꯩ ꯗꯦꯜꯂꯤꯗ ꯑꯗꯨꯝ ꯒ꯭ꯔꯦꯖꯨꯑꯦꯁꯟ ꯂꯣꯏꯁꯤꯜꯂꯛꯑꯦ꯫ ꯑꯗꯒꯤ ꯀꯝꯄ꯭ꯌꯨꯇꯔ ꯀꯣꯔꯁꯇꯨꯗ ꯂꯣꯏꯔꯛꯑꯦ꯫ ꯑꯗꯨꯅ ꯃꯈꯣꯏꯗ ꯃꯜꯇꯤꯃꯤꯗꯤꯌꯥ ꯇꯝꯕ, ꯐꯣꯇꯣꯁꯣꯞꯇ ꯑꯩꯈꯣꯏꯒꯤ ꯁ꯭ꯄꯦꯁꯤꯌꯦꯂꯤꯁ ꯇꯧꯕ ꯀꯥꯡꯕꯨꯁꯤꯡ, ꯃꯣꯏꯒꯤ ꯂꯥꯏꯔꯤꯛꯇꯨꯗ ꯑꯦꯗꯤꯇꯤꯡ ꯄ꯭ꯔꯣꯁꯦꯁꯁꯦ ꯀꯃꯥꯏꯅ ꯇꯧꯒꯦꯁꯦ ꯑꯗꯨꯝ ꯑꯗꯩꯗꯤ ꯑꯗꯨꯝ ꯄꯥꯕ ꯍꯧꯈ꯭ꯔꯦ꯫ 15 ꯑꯥꯒꯁ ꯂꯞ ꯁ꯭ꯇꯣꯔꯤ ꯍꯥꯏꯔꯤꯕ ꯐꯤꯂꯝ ꯑꯁꯤꯒꯤ ꯃꯇꯥꯡꯗ ꯑꯃꯨꯛ ꯂꯥꯛꯆꯒꯦ꯫ ꯑꯩꯈꯣꯏꯒꯤ ꯁꯤ ꯐꯤꯂꯝꯁꯤ ꯏꯁꯥꯅꯁꯨ ꯁ꯭ꯇꯣꯔꯤ ꯁ꯭ꯀ꯭ꯔꯤꯟ ꯄ꯭ꯂꯦ ꯏꯔꯕꯅꯤꯅ ꯋꯥꯔꯤꯁꯦ ꯑꯩꯈꯣꯏꯒꯤ ꯉꯁꯥꯏꯒꯤ 15 ꯑꯥꯒꯁ ꯍꯥꯏꯔꯤꯕ ꯅꯨꯃꯤꯠꯁꯤꯒ ꯃꯔꯤ ꯂꯩꯅꯔꯒ ꯑꯩꯈꯣꯏꯒꯤ ꯂꯞ ꯁ꯭ꯇꯣꯔꯤ ꯍꯥꯏꯁꯤꯅ ꯑꯃꯨꯛ ꯀꯃꯥꯏꯅ, ꯉꯁꯥꯏ ꯂꯞ ꯁ꯭ꯇꯣꯔꯤꯁꯦ ꯀꯃꯥꯏꯅ ꯌꯥꯎꯔꯛꯄꯅꯣ, ꯑꯗꯨꯒ ꯍꯥꯏꯐꯦꯠꯇꯪ ꯄꯨꯂꯞ ꯍꯥꯏꯗꯣꯛꯇ꯭ꯔꯒꯁꯨ ꯑꯩꯈꯣꯏ ꯑꯣꯗꯤꯌꯦꯟꯁꯇ ꯈꯤꯇꯪ ꯀꯩ ꯍꯥꯏꯇꯥꯔꯦꯀꯣ, ꯁ꯭ꯇꯣꯔꯤꯁꯤꯒꯤ ꯃꯇꯥꯡꯗ ꯈꯤꯇꯪ ꯍꯥꯏꯐꯦꯠꯇꯪꯗꯨꯃꯒ ꯍꯥꯏꯕꯤꯔꯝꯃꯨ꯫ ꯍꯣꯏ, ꯁ꯭ꯇꯣꯔꯤꯁꯦ ꯏꯁꯥꯅ ꯏꯖꯕ ꯁ꯭ꯇꯣꯔꯤꯁꯦ, ꯑꯩꯒꯤ ꯐꯤꯂꯝꯁꯤꯡꯁꯦ ꯑꯁꯤꯗ ꯍꯥꯟꯅ ꯍꯥꯏꯒꯦꯀꯣ꯫ ꯁ꯭ꯇꯣꯔꯤꯁꯤꯡꯁꯦ ꯑꯩꯅ ꯑꯗꯨꯝ ꯏꯕ ꯍꯧꯔꯛꯈ꯭ꯔꯦ꯫ ꯐꯤꯂꯝ ꯑꯍꯥꯟꯕꯒꯤ ꯑꯩꯅ ꯅꯝꯈꯤꯕ ꯐꯤꯂꯝ ꯈꯣꯡꯂ ꯈꯪꯒꯅꯤ, ꯇꯣꯛꯄ ꯂꯥꯟꯗꯥꯒꯦ, ꯑꯗꯒꯤ ꯅꯣꯛꯂꯛꯂꯗꯤ ꯌꯥꯔꯕꯅꯤꯁꯦ ꯏꯁꯥ ꯏꯇꯣꯟꯗ ꯑꯗꯨꯝ ꯏꯖꯈ꯭ꯔꯦ꯫ ꯑꯗ ꯁ꯭ꯀ꯭ꯔꯤꯞ ꯀꯩꯀꯩ ꯃꯌꯥꯝ ꯑꯗꯨ ꯃꯇꯝꯗꯨꯒꯤ ꯄꯣꯠꯇꯣ ꯑꯗꯨꯝ ꯍꯣꯏ ꯆꯠꯈꯤ, ꯈꯔ ꯑꯗꯨꯝ ꯀꯩ ꯀꯩ ꯃꯌꯥꯝꯅ ꯄꯥꯝꯅꯔꯒ꯫ ꯑꯗꯨ ꯃꯇꯨꯡꯗ ꯍꯣꯏ ꯇꯥꯡꯈꯨꯜ ꯐꯤꯂꯝꯁꯤꯡ ꯍꯥꯏꯁꯤꯁꯨ ꯑꯩꯅ ꯂꯣꯏ ꯏꯕ ꯉꯥꯛꯇꯅꯦ, ꯑꯃꯈꯛꯇꯅꯦ ꯃꯣꯏ ꯏꯔꯛꯄ꯫ ꯑꯗꯨꯒ ꯐꯤꯂꯝꯒꯤ ꯁꯤꯅꯦꯃꯥꯇꯤꯛꯀꯤ ꯅꯤꯌꯣꯝꯁꯦ, ꯍꯥꯏꯕꯗꯤ ꯗꯥꯏꯂꯣꯛꯁꯦ ꯀꯃꯥꯏꯅ ꯇꯧꯏ, ꯑꯗꯒꯤ ꯃꯊꯪ ꯃꯊꯪ ꯁꯤꯟ ꯑꯃꯒ ꯁꯤꯟ ꯑꯃꯒ ꯇꯥꯏꯅꯕ ꯃꯇꯝꯗ ꯑꯩꯈꯣꯏ ꯗꯥꯏꯂꯣꯛꯁꯤꯅ ꯐ꯭ꯂꯣ ꯆꯠꯂꯗꯤ ꯀꯃꯥꯏꯅ ꯇꯧꯒꯦ ꯍꯥꯏꯁꯦ, ꯃꯇꯝꯒꯤ ꯃꯇꯨꯡ ꯏꯟꯅ, ꯑꯦꯛꯁꯄꯤꯔꯤꯌꯦꯟꯁꯀꯤ ꯃꯇꯨꯡ ꯏꯟꯅ ꯍꯥꯏꯇꯥꯔꯦ, ꯑꯗꯨꯗ ꯈꯪꯉꯛꯄꯅꯦ꯫ ꯑꯗꯣ ꯍꯟꯗꯛꯀꯤ 15 ꯑꯥꯒꯁꯁꯦ, ꯁꯤꯗꯩꯁꯤꯗ 15 ꯑꯥꯒꯁ ꯃꯦꯟꯂꯤ ꯊꯣꯟꯕ ꯄꯣꯠꯁꯤꯗꯤ ꯑꯩꯅ ꯑꯗꯨꯝ ꯑꯩꯈꯣꯏ ꯃꯅꯤꯄꯨꯔꯒꯤ ꯁꯤꯆꯨꯋꯦꯁꯟ ꯃꯌꯥꯝ, ꯄ꯭ꯔꯣꯕ꯭ꯂꯦꯝ ꯃꯌꯥꯝꯁꯦ, ꯖꯦꯅꯔꯦꯜ ꯁ꯭ꯇ꯭ꯔꯥꯏꯛ ꯕꯟꯁꯤꯅ ꯑꯗꯨꯝ ꯑꯌꯥꯝꯕ ꯗꯤꯄꯦꯟ ꯇꯧꯏꯀꯣ꯫ ꯑꯗꯣ ꯁꯤꯁꯤꯅ ꯃꯔꯝꯁꯨ ꯑꯣꯏꯔꯒ ꯑꯩꯈꯣꯏꯁꯦ ꯊꯕꯛ ꯑꯃ ꯑꯗꯨꯝ ꯄ꯭ꯂꯥꯟ ꯇꯧꯔꯒ ꯊꯝꯕ ꯉꯝꯗꯦꯗꯅ꯫ ꯍꯥꯏꯕꯗꯤ ꯑꯩ ꯅꯦꯛꯁꯀꯤ ꯇ꯭ꯋꯤꯁꯗꯦ ꯅꯨꯃꯤꯠꯇ ꯑꯩꯒꯤꯗꯃꯛꯇ ꯆꯥꯎꯅ ꯏꯆꯥꯒꯤ ꯅꯠꯇꯦ ꯏꯁꯩ ꯑꯃ ꯁꯤꯟꯒꯦ ꯈꯣꯠꯀꯦ ꯍꯥꯏꯕꯁꯦ, ꯕꯥꯏ ꯆꯥꯟꯁ ꯈꯜꯂꯨꯔꯒꯁꯨ, ꯕꯟ ꯑꯃ ꯇꯥꯔꯦ, ꯀꯩꯅꯣꯝ ꯇꯧꯔꯦ ꯍꯥꯏꯕꯁꯦ ꯑꯩꯈꯣꯏꯒꯤꯗꯤ ꯌꯥꯝ ꯑꯆꯧꯕ ꯏꯁꯨ ꯑꯃꯅꯦꯕ꯫ ꯂꯥꯏꯛꯋꯥꯏꯁ ꯑꯩꯅ 15 ꯑꯣꯒꯁ ꯍꯥꯏꯕꯁꯤꯗꯤ ꯑꯩꯈꯣꯏ ꯃꯅꯤꯄꯨꯔꯗ ꯖꯦꯅꯔꯦꯜ ꯁ꯭ꯇ꯭ꯔꯥꯏꯛ ꯑꯃ ꯑꯣꯏꯔꯦ꯫ ꯑꯗꯨ ꯃꯣꯏꯕꯥꯅꯤꯒꯤ ꯂꯞ ꯁ꯭ꯇꯣꯔꯤꯁꯦ ꯕꯤꯒꯤꯟꯁꯦ ꯀꯗꯥꯏꯗꯒꯤ ꯇꯧꯁꯤꯒꯦ ꯍꯥꯏꯕꯗꯤ ꯁꯤꯒꯤ ꯖꯦꯅꯔꯦꯜ ꯁ꯭ꯇ꯭ꯔꯥꯏꯛꯁꯤꯅ ꯃꯔꯝ ꯑꯣꯏꯔꯒ ꯅꯨꯄꯤꯒ ꯍꯦꯔꯣꯒ ꯍꯦꯔꯣꯏꯅꯤꯒꯁꯦ ꯑꯩꯈꯣꯏꯗꯗꯤ ꯅꯨꯄꯤ ꯑꯃꯅ ꯃꯤꯒꯤ ꯃꯌꯨꯝꯗ ꯑꯍꯤꯡ ꯂꯦꯛꯄ ꯍꯥꯏꯁꯦ ꯆꯦꯟꯕ ꯍꯥꯏꯅꯔꯤꯕꯅꯦꯕ, ꯅꯠꯇ꯭ꯔꯥ? ꯂꯩꯕꯁꯨ ꯌꯥꯕ ꯅꯠꯇꯦꯕ꯫ ꯑꯗꯨꯒꯤ ꯌꯥꯅꯕ ꯑꯅꯤꯁꯤꯒꯤ ꯄꯣꯠꯁꯦ ꯑꯩꯅ ꯑꯗꯨꯝ ꯄ꯭ꯂꯣꯠꯁꯦ ꯁꯥꯒꯠꯂꯒ 14ꯁꯤꯗ ꯃꯥꯒ ꯆꯠꯈꯤꯕꯒꯤ ꯖꯔꯅꯤꯁꯤꯗ, ꯀꯔꯤ, ꯁꯔꯀꯝꯁ꯭ꯇꯦꯟꯁ ꯑꯃꯗꯒꯤ ꯃꯥꯒꯤ ꯃꯌꯨꯝ ꯌꯧꯕ ꯐꯪꯗꯕꯗꯒꯤ ꯃꯊꯪꯗ ꯖꯦꯅꯔꯦꯜ ꯁ꯭ꯇ꯭ꯔꯥꯏꯛ ꯑꯣꯏꯈꯤꯕꯁꯤꯗꯒꯤ ꯁꯤꯗꯩꯁꯦ ꯃꯣꯏꯕꯥꯅꯤꯒꯤ ꯂꯞ ꯁ꯭ꯇꯣꯔꯤ ꯕꯤꯒꯤꯟꯁ ꯑꯣꯏꯍꯟꯕꯒꯤ ꯋꯥ ꯈꯛꯇꯅꯤꯗ꯫ ꯑꯗꯣ ꯄꯦꯇ꯭ꯔꯤꯌꯣꯇꯤꯛ ꯑꯩꯈꯣꯏꯒꯤ ꯅꯤꯡꯇꯝꯕ ꯀꯩ ꯀꯔꯥ ꯑꯗꯨꯝ ꯆꯥꯠꯇꯦ, ꯀꯔꯤꯝꯇ ꯑꯗꯨꯝ ꯃꯔꯤ ꯂꯩꯅꯗꯦ꯫ ꯑꯗꯨꯅꯕꯨ 15 ꯑꯣꯒꯁꯁꯦ ꯂꯞ ꯁ꯭ꯇꯣꯔꯤ ꯍꯥꯏꯅ ꯑꯗꯨꯝ ꯊꯣꯜꯂꯤꯁꯦ ꯑꯗꯨꯒꯤꯅꯦ꯫ ꯃꯃꯤꯡ ꯂꯩꯕ ꯃꯤꯌꯥꯝꯅ ꯄꯥꯝꯅꯔꯤꯕ ꯃꯃꯤꯔꯣꯏ ꯀꯌꯥꯅ ꯁꯛꯇꯝ ꯂꯥꯡꯂꯤꯕ ꯐꯤꯜꯝꯅꯤ꯫ ꯁꯣꯏꯗꯅ ꯃꯤꯌꯥꯝꯅ ꯄꯥꯝꯅꯕ ꯐꯤꯜꯝ ꯑꯃ ꯑꯣꯏꯒꯅꯤ ꯍꯥꯏꯅ ꯊꯝꯖꯔꯤ꯫ ꯃꯊꯪꯗ ꯂꯧꯈꯠꯆꯔꯤꯕ All Manipur Film Script Competition 2020 ꯄꯥꯡꯊꯣꯛꯈꯤꯕꯒꯤ ꯄꯥꯎꯗꯝ ꯑꯁꯤ ꯄꯨꯟꯅ ꯃꯤꯠꯌꯦꯡ ꯇꯥꯕꯤꯌꯨ꯫ ꯑꯅꯤꯁꯨꯕ All Manipur Film Script Competition 2019ꯒꯤ ꯃꯀꯣꯛ ꯃꯊꯪ ꯇꯥꯈ꯭ꯔꯕ ꯑꯏꯕꯁꯤꯡꯗ ꯃꯅꯥ ꯃꯊꯨꯝ ꯂꯥꯟꯊꯣꯛꯈ꯭ꯔꯦ꯫ ꯀꯝꯄꯤꯇꯤꯁꯟ ꯑꯁꯤꯗ ꯑꯏꯕ ꯑꯦꯟ ꯗꯣꯔꯦꯟ, ꯑꯔꯤꯕꯝ ꯁꯤꯕꯗꯥꯁ ꯑꯃꯗꯤ ꯑꯦꯟ ꯄ꯭ꯔꯃꯣꯗꯥꯅ ꯈꯨꯠꯃꯥꯕ ꯃꯊꯪꯁꯤꯅ ꯆꯨꯝꯊꯥꯡꯗꯁꯨ ꯑꯃꯝꯕ, ꯋꯥꯊꯣꯛ ꯈꯥꯎ ꯑꯃꯗꯤ ꯀꯪꯂꯩ ꯍꯥꯏꯔꯤꯕ ꯐꯤꯜꯝꯁꯤꯡ ꯑꯁꯤꯒꯤꯗꯃꯛ ꯑꯍꯥꯟꯕ, ꯑꯅꯤꯁꯨꯕ ꯑꯃꯗꯤ ꯑꯍꯨꯝꯁꯨꯕ ꯃꯅꯥꯁꯤꯡ ꯐꯪꯕ ꯉꯝꯅꯈꯤ꯫ ꯍꯧꯈꯤꯕ ꯃꯥꯔꯆ 1ꯗ Cine Writers and Playwright Forum ꯃꯅꯤꯄꯨꯔꯅ ꯁꯤꯟꯗꯨꯅ JN Manipur dance ꯑꯦꯀꯥꯗꯃꯤꯗ MLA ꯁꯨꯁꯤꯟꯗ꯭ꯔꯣ, ꯃꯅꯥꯎꯕꯤ MM ꯑꯃꯗꯤ ꯁꯦꯝꯖꯤꯠ ꯁꯥꯕꯝ ꯃꯪꯒꯣꯜꯖꯥꯎꯅꯆꯤꯡꯕ ꯁꯛꯅꯥꯏꯔꯕ ꯀꯌꯥꯅ ꯁꯔꯨꯛ ꯌꯥꯗꯨꯅ ꯄꯥꯡꯊꯣꯛꯈꯤꯕ ꯊꯧꯔꯝ ꯑꯗꯨꯗ ꯑꯁꯦꯡꯕ ꯃꯥꯏꯊꯣꯡ ꯍꯥꯏꯅ ꯃꯤꯡꯊꯣꯟꯕ Cine Writers and Playwright Forumꯒꯤ half yearly ꯖꯔꯅꯦꯜꯁꯨ ꯐꯣꯡꯈꯤ, ꯃꯤꯌꯥꯝꯗ ꯈꯨꯗꯣꯜ ꯇꯝꯈꯤ꯫ Congratulations to all the winners. Cine Writers and Playwright Forumꯅ ꯁꯤꯟꯕꯤꯔꯤꯕ ꯊꯧꯔꯥꯡ ꯑꯁꯤꯅ ꯃꯒꯨꯟ ꯂꯩꯕ ꯁ꯭ꯀ꯭ꯔꯤꯞ ꯄꯨꯊꯣꯔꯛꯄꯗ ꯁꯣꯏꯗꯅ ꯃꯇꯦꯡ ꯑꯣꯏꯒꯅꯤ ꯍꯥꯏꯅ ꯂꯧꯖꯩ꯫ Organisation for Women Against Crimeꯒꯤ ꯆꯌꯣꯜꯒꯤ ꯑꯣꯏꯅ ꯄꯨꯊꯣꯛꯄ ꯋꯦꯕ ꯁꯦꯔꯤꯁ ꯆꯩꯊꯦꯡꯒꯤ ꯑꯅꯤꯁꯨꯕ ꯑꯦꯄꯤꯁꯣꯗ ꯌꯥꯎꯁꯪ ꯊꯥꯕꯜꯒꯤ ꯆꯩꯊꯦꯡ ꯔꯤꯂꯤꯖ ꯇꯧꯈꯤꯕꯒꯤ ꯃꯄꯥꯎ ꯑꯁꯤ ꯀꯝꯗꯧꯕꯅꯣ ꯍꯥꯏꯕꯗꯨ ꯃꯤꯠꯌꯦꯡ ꯇꯥꯕꯤꯌꯨ꯫ ꯌꯥꯎꯁꯪ ꯊꯥꯕꯜꯒꯤ ꯆꯩꯊꯦꯡ ꯍꯥꯏꯅ ꯃꯤꯡꯊꯣꯟꯕ Organisation for Indian Women Against Crimeꯅ ꯆꯌꯣꯜꯒꯤ ꯑꯣꯏꯅ ꯄꯨꯊꯣꯛꯄ ꯋꯦꯕ ꯁꯦꯔꯤꯁꯀꯤ ꯑꯅꯤꯁꯨꯕ ꯏꯄꯤꯁꯣꯗ ꯊꯥ ꯑꯁꯤꯒꯤ ꯍꯧꯈꯤꯕ ꯇꯥꯡ 1ꯗ ꯍꯧꯅꯕꯤ ꯃꯇꯨꯡ ꯏꯟꯅ ꯃꯤꯅꯤꯁꯇꯔ ꯁ꯭ꯌꯥꯝꯀꯨꯃꯥꯔꯅ ꯔꯤꯂꯤꯖ ꯇꯧꯈ꯭ꯔꯦ꯫ ꯃꯅꯤꯄꯨꯔꯗ ꯊꯣꯛꯈꯤꯕ ꯇꯣꯉꯥꯟ ꯇꯣꯉꯥꯟꯕ ꯅꯨꯄꯤ ꯀ꯭ꯔꯥꯏꯝ ꯀꯌꯥꯒꯤ ꯑꯁꯦꯡꯕ ꯋꯥꯔꯤꯗ ꯌꯨꯝꯐꯝ ꯑꯣꯏꯗꯨꯅ ꯑꯣꯔꯒꯅꯥꯏꯖꯦꯁꯟ ꯑꯁꯤꯅ ꯈꯨꯗꯣꯜ ꯇꯝꯂꯤꯕ ꯋꯦꯕ ꯁꯦꯔꯤꯁ ꯑꯁꯤꯒꯤ ꯑꯅꯤꯁꯨꯕ ꯏꯄꯤꯁꯣꯗ ꯑꯁꯤ ꯃꯤꯅꯤꯁꯇꯔ ꯁ꯭ꯌꯥꯝꯀꯨꯃꯥꯔꯒꯤ ꯁ꯭ꯄꯣꯟꯁꯔꯁꯤꯞꯀ ꯂꯣꯏꯅꯅ ꯄꯨꯊꯣꯛꯄꯅꯤ꯫ ꯆꯩꯊꯦꯡ ꯏꯟꯁꯤꯗꯦꯟꯠ ꯏꯟ ꯃꯅꯤꯄꯨꯔ ꯍꯥꯏꯅ ꯈꯪꯅꯕ ꯌꯨꯇ꯭ꯌꯨꯕ ꯆꯦꯅꯦꯜꯗ ꯂꯨꯞ ꯑꯁꯤꯒꯤ ꯋꯦꯕ ꯁꯦꯔꯤꯁꯁꯤꯡ ꯃꯤꯌꯥꯝꯅ ꯃꯤꯠꯌꯦꯡ ꯇꯥꯕ ꯐꯪꯕꯤꯒꯅꯤ꯫ ꯌꯥꯎꯁꯪ ꯊꯥꯕꯜꯒꯤ ꯆꯩꯊꯦꯡ ꯐꯪꯗꯅꯕ ꯁꯣꯏꯗꯅ ꯃꯤꯠꯌꯦꯡ ꯇꯥꯕꯤꯌꯨ꯫ ꯌꯥꯎꯁꯪ ꯊꯥꯕꯜꯒꯤ ꯆꯩꯊꯦꯡ ꯑꯣꯔꯒꯅꯥꯏꯖꯦꯁꯟꯅ ꯊꯝꯕꯤꯔꯤꯕ ꯄꯥꯎꯇꯥꯛ ꯏꯔꯝꯗꯝ ꯑꯁꯤꯒꯤ ꯆꯅꯨ ꯅꯤꯉꯣꯜꯁꯤꯡꯗ ꯁꯣꯏꯗꯅ ꯀꯥꯟꯅꯒꯅꯤ ꯍꯥꯏꯅ ꯂꯧꯖꯩ꯫ ꯃꯇꯥꯡ ꯑꯁꯤꯋꯥꯏꯗ ꯌꯥꯝꯅ ꯇꯦꯟꯕ ꯕ꯭ꯔꯦꯛ ꯑꯃꯈꯛ ꯂꯧꯖꯅꯕꯒꯤ ꯇꯥꯟꯖꯥ ꯑꯗꯨ ꯂꯧꯖꯒꯦ꯫ ꯈꯣꯡꯂꯩ ꯌꯥꯡꯅ ꯍꯟꯖꯔꯛꯀꯦ꯫ ꯏꯝꯄꯦꯛ ꯇꯤꯚꯤ ꯃꯤꯠꯌꯦꯡ ꯇꯥꯗꯨꯅ ꯂꯩ꯫ Welcome back. Impact ꯇꯤꯚꯤꯅ ꯁꯟꯗꯣꯛꯆꯔꯤꯕ ꯃꯃꯤ ꯃꯄꯥꯎꯒꯤ 85ꯁꯨꯕ ꯑꯦꯄꯤꯁꯣꯗ ꯑꯁꯤꯕꯨ ꯃꯤꯠꯌꯦꯡ ꯇꯥꯕꯤꯔꯤꯕ ꯄꯨꯝꯅꯃꯛꯄꯨ ꯗꯥꯅ꯭ꯌꯨꯕꯅ ꯑꯃꯨꯛꯀ ꯍꯟꯅ ꯇꯔꯥꯝꯅ ꯑꯣꯛꯆꯔꯤ꯫ ꯕ꯭ꯔꯦꯛꯀꯤ ꯃꯇꯨꯡ ꯑꯁꯤꯗ ꯉꯁꯤꯒꯤ ꯃꯉꯥꯁꯨꯕ ꯃꯄꯥꯎ ꯑꯣꯏꯅ ꯊꯝꯖꯔꯤꯕ ꯆꯤꯜꯗ꯭ꯔꯦꯟꯁ ꯐꯤꯜꯝ ꯐꯦꯁꯇꯤꯚꯦꯜ 2020 ꯄꯥꯡꯊꯣꯛꯈꯤꯕꯒꯤ ꯄꯥꯎꯗꯝ ꯑꯁꯤ ꯂꯧꯃꯤꯟꯅꯁꯤ꯫ Children's Film Society of India ꯑꯃꯗꯤ Manipur State Film Development Society ꯑꯅꯤꯅ ꯈꯨꯠꯁꯝꯅꯗꯨꯅ ꯃꯥꯔꯆꯀꯤ ꯍꯧꯈꯤꯕ ꯇꯥꯡ 1ꯗꯒꯤ ꯍꯧꯗꯨꯅ ꯆꯤꯜꯗ꯭ꯔꯦꯟꯁ ꯐꯤꯜꯝ ꯐꯦꯁꯇꯤꯚꯦꯜ 2020 ꯅꯨꯃꯤꯠ ꯍꯨꯝꯅꯤ ꯆꯨꯞꯅ ꯄꯥꯡꯊꯣꯛꯈ꯭ꯔꯦ꯫ ꯂꯩꯉꯥꯛꯀꯤ ꯑꯥꯔꯠ ꯑꯦꯟ ꯀꯜꯆꯔ ꯗꯤꯄꯥꯔꯠꯃꯦꯟꯠꯀꯤ ꯀꯃꯤꯁꯅꯔ ꯑꯦꯝ ꯖꯣꯏ ꯑꯃꯁꯨꯡ Children's Film Society of Indiaꯒꯤ distribution officer Dinesh ꯅꯦꯒꯤꯅ ꯐꯦꯁꯇꯤꯚꯦꯜ ꯑꯁꯤ ꯍꯧꯗꯣꯛꯄꯒꯤ ꯊꯧꯔꯝꯗ ꯐꯝꯕꯥꯛ ꯂꯩꯇꯦꯡꯁꯤꯡ ꯑꯣꯏꯅ ꯃꯤꯌꯥꯝꯒꯤ ꯊꯧꯒꯜ ꯇꯧꯈꯤ꯫ ꯋꯤꯟꯁ꯭ꯇꯣꯔꯝ ꯍꯥꯏꯅ ꯃꯤꯡꯊꯣꯟꯕ ꯏꯪꯂꯤꯁ ꯂꯣꯜꯗ ꯅꯝꯕ ꯃꯤꯅꯤꯠ 105 ꯁꯥꯡꯕ ꯆꯤꯜꯗ꯭ꯔꯦꯟ ꯐꯤꯜꯝ ꯑꯃ ꯎꯠꯇꯨꯅ ꯐꯦꯁꯇꯤꯚꯦꯜ ꯍꯧꯗꯣꯛꯈꯤ꯫ Wake up! Hi. You can start leaving tomorrow. Yeah, Fanny, I'm awake. Don't worry, you are exactly between grades. I checked it again. Besides, he said your chances were good. Yeah, true. Mika, watch out! Oh, really? Excuse me, please, you go, sir. MSFDS ꯑꯃꯗꯤ Children's Film Society of India ꯑꯅꯤꯕꯨ ꯊꯧꯔꯝ ꯁꯤꯟꯕꯤꯕꯒꯤꯗꯃꯛꯇ ꯊꯥꯒꯠꯄ ꯐꯣꯡꯗꯣꯛꯆꯔꯤ꯫ ꯃꯈꯥ ꯇꯥꯔꯛꯄꯗꯁꯨ ꯍꯦꯟꯅ ꯄꯥꯛ ꯆꯥꯎꯅ ꯁꯤꯟꯕ ꯉꯝꯕ ꯑꯣꯏꯕꯤꯌꯨ ꯍꯥꯏꯅ ꯊꯝꯖꯔꯤ꯫ ꯍꯧꯖꯤꯛ ꯑꯃꯨꯛ ꯂꯧꯃꯤꯟꯅꯁꯤ ꯉꯁꯤꯒꯤ ꯇꯔꯨꯛꯁꯨꯕ ꯄꯥꯎ, ꯄꯦ ꯗ ꯑꯝꯕ꯭ꯔꯦꯂꯥ ꯍꯥꯏꯅ ꯃꯤꯡꯊꯣꯟꯕ ꯔꯥꯀꯦꯁ ꯃꯣꯏꯔꯥꯡꯊꯦꯝꯒꯤ ꯁꯣꯔꯠ ꯐꯤꯜꯝ ꯆꯂꯥꯆꯤꯇ꯭ꯔꯝ ꯅꯦꯁꯅꯦꯜ ꯐꯤꯜꯝ ꯐꯦꯁꯇꯤꯚꯦꯜ 2020ꯒꯤꯗꯃꯛ ꯅꯣꯃꯤꯅꯦꯠ ꯇꯧꯔꯛꯈꯤꯕꯒꯤ ꯄꯥꯎ꯫ ꯔꯥꯀꯦꯁ ꯃꯣꯏꯔꯥꯡꯊꯦꯝꯒꯤ ꯄꯦ ꯗ ꯑꯝꯕ꯭ꯔꯦꯂꯥ ꯍꯥꯏꯅ ꯃꯤꯡꯊꯣꯟꯕ ꯃꯅꯤꯄꯨꯔꯤ ꯁꯣꯔꯠ ꯐꯤꯜꯝ ꯃꯥꯔꯆ 6ꯇꯒꯤ 8 ꯐꯥꯎꯕ ꯒꯨꯋꯥꯍꯥꯇꯤꯗ ꯂꯩꯕ ꯖ꯭ꯌꯣꯇꯤ ꯆꯤꯇ꯭ꯔꯕꯣꯟ ꯐꯤꯜꯝ ꯁ꯭ꯇꯨꯗꯤꯑꯣꯗ ꯄꯥꯡꯊꯣꯛꯀꯗꯕ ꯆꯂꯥꯆꯤꯇ꯭ꯔꯝ ꯅꯦꯁꯅꯦꯜ ꯐꯤꯜꯝ ꯐꯦꯁꯇꯤꯚꯦꯜ 2020ꯗ ꯎꯠꯂꯨꯒꯗꯧꯔꯤ꯫ ꯄꯦ ꯗ ꯑꯝꯕ꯭ꯔꯦꯂꯥ ꯍꯥꯏꯔꯤꯕ ꯃꯅꯤꯄꯨꯔꯤ ꯁꯣꯔꯠ ꯐꯤꯜꯝ ꯑꯁꯤ Global Hornbill International Film Festival 2019, John Abraham International Short Film Festival 2019, Mayor Medi International Short Film Festival 2019, Klavi Online Mini Movie Festival 2019 ꯑꯃꯗꯤ ꯆꯤꯇ꯭ꯔꯚꯥꯔꯇꯤ ꯐꯤꯜꯝ ꯐꯦꯁꯇꯤꯚꯦꯜ 2020ꯗ ꯎꯠꯅꯅꯕꯒꯤꯗꯃꯛ ꯅꯣꯃꯤꯅꯦꯠ ꯇꯧꯔꯛꯈ꯭ꯔꯕ ꯂꯣꯏꯅ ꯂꯣꯏꯅꯅ ꯕ꯭ꯔꯍꯃꯄꯨꯇ꯭ꯔ ꯚꯦꯂꯤ ꯐꯤꯜꯝ ꯐꯦꯁꯇꯤꯚꯦꯜ 2019ꯗ ꯋꯤꯅꯔ ꯑꯣꯏꯕ ꯉꯝꯂꯛꯈ꯭ꯔꯕ ꯐꯤꯜꯝ ꯑꯃꯅꯤ꯫ Congratulations to all the production team. ꯑꯣꯖꯥ ꯔꯥꯀꯦꯁꯀꯤ ꯁꯣꯔꯠ ꯐꯤꯜꯝꯅ ꯃꯊꯪ ꯃꯊꯪ ꯃꯥꯏ ꯄꯥꯛꯂꯛꯇꯨꯅ ꯏꯔꯝꯗꯝꯒꯤ ꯃꯤꯡꯆꯠ ꯄꯨꯕꯤꯔꯛꯄ ꯆꯥꯎꯊꯣꯛꯆꯅꯤꯡꯉꯥꯏꯅꯤ꯫ ꯃꯊꯪꯒꯤ ꯂꯧꯈꯠꯆꯔꯤꯕ ꯍꯣꯝ ꯐꯤꯜꯝꯁꯀꯤ ꯊꯔꯣꯏ ꯑꯍꯥꯝꯕꯩ ꯃꯍꯥꯎ ꯍꯥꯏꯅ ꯃꯤꯡꯊꯣꯟꯕ ꯅꯧꯅ ꯄꯨꯊꯣꯛꯀꯗꯕ ꯃꯅꯤꯄꯨꯔꯤ ꯐꯤꯆꯔ ꯐꯤꯜꯝꯒꯤ ꯌꯥꯏꯐ ꯊꯧꯅꯤ ꯄꯥꯡꯊꯣꯛꯈꯤꯕꯒꯤ ꯄꯥꯎꯗꯝ ꯑꯁꯤ ꯃꯤꯠꯌꯦꯡ ꯇꯥꯕꯤꯌꯨ꯫ ꯊꯔꯣꯏ ꯑꯍꯥꯝꯕꯩ ꯃꯍꯥꯎ ꯍꯥꯏꯅ ꯃꯤꯡꯊꯣꯟꯕ ꯍꯣꯝ ꯐꯤꯜꯝꯁ ꯃꯅꯤꯄꯨꯔꯒꯤ 12ꯁꯨꯕ ꯈꯨꯗꯣꯜ ꯑꯣꯏꯅ ꯄꯨꯊꯣꯛꯀꯗꯕ ꯐꯤꯜꯝꯒꯤ ꯌꯥꯏꯐ ꯊꯧꯅꯤ ꯊꯧꯔꯝ ꯏꯝꯐꯥꯜ ꯏꯁꯀꯤ ꯋꯥꯡꯈꯩꯗ ꯂꯩꯕ ꯏꯁ ꯒꯥꯔꯗꯦꯟꯗ ꯍꯧꯅꯕꯤ ꯃꯇꯨꯡ ꯏꯟꯅ ꯄꯥꯡꯊꯣꯛꯈ꯭ꯔꯦ꯫ ꯃꯅꯤꯄꯨꯔꯤ ꯐꯤꯆꯔ ꯐꯤꯜꯝ ꯑꯁꯤꯗ ꯁꯤꯜꯍꯩꯕ ꯏꯊꯣꯏ ꯔꯇꯟꯂꯥꯏ, ꯏꯙꯧ ꯖꯣꯏꯕꯤꯗ꯭ꯌꯥ, ꯁꯨꯔꯖꯤꯠ ꯁꯥꯏꯈꯣꯝ, ꯃꯪꯒꯣꯜꯖꯥꯎ ꯊꯣꯏꯊꯣꯏ ꯑꯃꯗꯤ ꯍꯣꯃꯦꯁ꯭ꯋꯔꯤꯅ ꯃꯔꯨꯑꯣꯏꯕ ꯁꯛꯇꯝꯁꯤꯡ ꯂꯥꯡꯒꯗꯧꯔꯤ꯫ ꯀꯔꯝ ꯇꯧꯕ ꯊꯔꯣꯏ ꯑꯍꯥꯝꯕꯅꯣ ꯍꯥꯏꯕꯗꯨ ꯈꯣꯡꯂꯩ ꯌꯥꯡꯅ ꯑꯄꯟꯕ ꯌꯥꯎꯗꯅ ꯐꯤꯜꯝ ꯑꯁꯤꯕꯨ ꯄꯨꯊꯣꯛꯄꯤꯗꯨꯅ ꯃꯤꯌꯥꯝꯗ ꯃꯍꯥꯎ ꯈꯪꯍꯟꯕ ꯑꯣꯏꯁꯅꯨ ꯍꯥꯏꯅ ꯊꯝꯖꯔꯤ꯫ ꯍꯧꯖꯤꯛ ꯉꯁꯤꯒꯤ ꯅꯤꯄꯥꯟꯁꯨꯕ ꯑꯃꯗꯤ ꯑꯔꯣꯏꯕ ꯃꯄꯥꯎ ꯑꯣꯏꯅ ꯊꯝꯖꯔꯤꯕ ꯅꯦꯁꯅꯦꯜ ꯊꯤꯌꯦꯇꯔ ꯐꯦꯁꯇꯤꯚꯦꯜ 2020ꯒꯤ ꯃꯄꯥꯎ ꯑꯁꯤ ꯀꯝꯗꯧꯕꯅꯣ ꯍꯥꯏꯕꯗꯨ ꯈꯪꯃꯤꯟꯅꯁꯤ꯫ NT theatre ꯃꯅꯤꯄꯨꯔꯅ ꯁꯤꯟꯗꯨꯅ ꯅꯨꯃꯤꯠ 5ꯅꯤꯒꯤ ꯑꯣꯏꯕ ꯅꯦꯁꯅꯦꯜ ꯊꯤꯌꯦꯇꯔ ꯐꯦꯁꯇꯤꯚꯦꯜ 2020 ꯊꯥ ꯑꯁꯤꯒꯤ ꯍꯧꯈꯤꯕ ꯇꯥꯡ 5ꯗ ꯆꯉꯥꯡꯉꯩ ꯎꯆꯦꯀꯣꯟꯗ ꯂꯩꯕ NT ꯊꯤꯌꯦꯇꯔꯒꯤ ꯍꯣꯡꯅꯦꯝꯁꯪꯗ CF&PD minister Karam ꯁ꯭ꯌꯥꯝꯅ ꯍꯧꯗꯣꯛꯈ꯭ꯔꯦ꯫ ꯁꯪꯒꯤꯠ ꯅꯥꯇꯛ ꯑꯦꯀꯥꯗꯃꯤ ꯅ꯭ꯌꯨ ꯗꯦꯜꯂꯤ ꯑꯃꯁꯨꯡ ꯏꯁꯇꯔꯟ ꯖꯣꯅꯦꯜ ꯀꯜꯆꯔꯦꯜ ꯁꯦꯟꯇꯔ ꯀꯣꯜꯀꯇꯥꯅ ꯁ꯭ꯄꯣꯟꯁꯔ ꯇꯧꯗꯨꯅ ꯐꯦꯁꯇꯤꯚꯦꯜ ꯑꯁꯤ ꯄꯥꯡꯊꯣꯛꯄꯅꯤ꯫ ꯃꯍꯦꯁꯣꯔꯗ ꯕꯦꯁ ꯇꯧꯕ ꯊꯤꯌꯦꯇꯔ ꯒ꯭ꯔꯨꯞꯀꯤ ꯁꯨꯗ꯭ꯔꯥ ꯇꯄꯁꯕꯤ ꯂꯥꯟꯊꯣꯛꯇꯨꯅ ꯐꯦꯁꯇꯤꯚꯦꯜ ꯍꯧꯗꯣꯛꯈꯤ꯫ NT ꯊꯤꯌꯦꯇꯔꯕꯨ ꯊꯧꯔꯝ ꯁꯤꯟꯕꯤꯕꯒꯤꯗꯃꯛꯇ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯃꯥꯏ ꯄꯥꯛꯄ ꯑꯣꯏꯕꯤꯌꯨ ꯍꯥꯏꯕ ꯋꯥꯐꯝ ꯑꯁꯤ ꯊꯝꯖꯕꯒ ꯂꯣꯏꯅꯅ ꯉꯁꯤꯒꯤ ꯑꯣꯏꯅ ꯃꯃꯤ ꯃꯄꯥꯎ ꯃꯇꯥꯡ ꯁ꯭ꯋꯥꯏꯗ ꯇꯦꯟꯁꯤꯟꯖꯔꯤ꯫ ꯃꯊꯪꯒꯤ ꯑꯦꯄꯤꯁꯣꯗꯇ ꯑꯅꯧꯕ ꯃꯄꯥꯎ ꯀꯌꯥ ꯑꯃꯒ ꯂꯣꯏꯅꯅ ꯑꯃꯨꯛ ꯂꯥꯛꯆꯒꯦ꯫ ꯃꯔꯛ ꯑꯁꯤꯗ ꯑꯩꯈꯣꯏꯒꯤ ꯆꯦꯅꯦꯜ ꯑꯁꯤꯕꯨ ꯌꯨꯇ꯭ꯌꯨꯕꯇ ꯁꯕꯁꯀ꯭ꯔꯥꯏꯕ ꯇꯧꯕꯤꯌꯨ꯫ ꯑꯗꯣꯝꯒꯤ ꯐꯤꯗꯕꯦꯛ ꯑꯃꯗꯤ ꯁꯖꯦꯁꯟꯁꯤꯡ ꯀꯃꯦꯟꯠ ꯑꯣꯏꯅ ꯊꯝꯕꯤꯔꯝꯃꯨ꯫ Thank you very much for being with us. Have a great time.